ꯂꯈꯤꯄꯨꯔ ꯑꯣꯟꯂꯥꯏꯟꯅ ꯄꯨꯊꯣꯛꯆꯕ ꯃꯦꯒꯤ ꯇꯥꯡ 28, ꯌꯨꯝꯁꯀꯩꯁ ꯅꯨꯃꯤꯠꯀꯤ ꯈꯣꯝꯖꯤꯟꯕ ꯄꯥꯎ ꯇꯥꯕꯤꯔꯁꯤ꯫ ꯑꯍꯥꯟꯕꯗ ꯃꯔꯨꯑꯣꯏꯕ ꯄꯥꯎ꯫ ꯀꯁꯥꯔ ꯖꯤꯂꯥꯒꯤ ꯁꯨꯇꯣꯃꯝꯗ ꯃꯣꯗꯦꯜ ꯍꯣꯁꯄꯤꯇꯥꯜꯗ ꯁꯤꯖꯦꯔꯤꯌꯟ ꯑꯣꯄꯔꯦꯁꯟ ꯃꯥꯏ ꯄꯥꯛꯅ ꯄꯥꯡꯊꯣꯛꯈ꯭ꯔꯦ꯫ ꯑꯝꯌꯥ ꯈꯛꯇꯅ ꯃꯅꯤꯄꯨꯔꯤ ꯑꯣꯇꯣꯅꯣꯃꯁ ꯀꯥꯎꯟꯁꯤꯜ ꯗꯤꯃꯥꯟ ꯇꯧꯕꯒꯤ ꯋꯥꯐꯝ ꯐꯣꯡꯗꯣꯔꯛꯄꯗ YMCA ꯑꯁꯥꯝꯅ ꯄꯦꯟꯗꯕ ꯐꯣꯡꯗꯣꯔꯛꯂꯤ꯫ ꯀꯣꯀꯣꯃꯤꯅ ꯃꯅꯤꯄꯨꯔꯗ ꯊꯣꯛꯂꯤꯕ ꯏꯔꯥꯡꯒꯤ ꯃꯇꯥꯡꯗ ꯚꯥꯔꯠ ꯂꯩꯉꯥꯛꯀꯤ ꯃꯤꯅꯤꯁꯇ꯭ꯔꯤ ꯑꯣꯐ ꯍꯣꯝ ꯑꯦꯐꯤꯌꯔꯁꯀꯤ ꯃꯀꯣꯛ ꯊꯣꯡꯕ ꯑꯣꯐꯤꯁꯤꯌꯦꯜꯁꯤꯡꯒ ꯅ꯭ꯌꯨ ꯗꯦꯜꯂꯤꯗ ꯋꯥꯔꯤ ꯁꯥꯟꯅꯈ꯭ꯔꯦ꯫ ꯃꯍꯥꯔꯥꯖ ꯒꯝꯚꯤꯔ ꯁꯤꯡ ꯃꯦꯃꯣꯔꯤꯌꯦꯜ ꯀꯃꯤꯇꯤꯒꯤ ꯖꯦꯅꯔꯦꯜ ꯁꯦꯀ꯭ꯔꯦꯇꯔꯤ ꯅꯥꯎꯔꯦꯝ ꯃꯅꯤꯆꯟꯗ꯭ꯔ ꯂꯩꯈꯤꯗ꯭ꯔꯦ꯫ ꯁꯥꯎꯗꯤ ꯑꯔꯕꯇ ꯖꯤꯜꯍꯖꯀꯤ ꯊꯥ ꯎꯈ꯭ꯔꯦ꯫ ꯏꯗꯨꯜ ꯑꯖꯥ ꯖꯨꯟꯒꯤ ꯇꯥꯡ 6ꯇ ꯄꯥꯡꯊꯣꯛꯂꯒꯅꯤ꯫ ꯏꯟꯀꯝ ꯇꯦꯛꯁ ꯔꯤꯇꯔꯟ ꯐꯥꯏꯜ ꯇꯧꯕꯒꯤ ꯑꯔꯣꯏꯕ ꯃꯇꯝ ꯁꯦꯞꯇꯦꯝꯕꯔꯒꯤ 15 ꯐꯥꯎꯕ ꯁꯥꯡꯗꯣꯛꯍꯟꯈ꯭ꯔꯦ ꯑꯃꯁꯨꯡ ꯖꯤꯔꯤꯕꯥꯝꯗ ꯆꯠꯊꯔꯤꯕ ꯐꯨꯠꯁꯦꯜ ꯇꯣꯔꯅꯥꯃꯦꯟꯠꯇ ꯉꯁꯤ PSGꯒ UPCꯒ, ꯑꯣꯔꯤꯌꯦꯟꯇꯦꯜ ꯀ꯭ꯂꯕꯀ ꯏꯆꯦꯜ ꯀ꯭ꯂꯕꯀ ꯑꯃꯗꯤ LECAꯒ RCCꯒ ꯁꯥꯟꯅꯔꯒꯅꯤ꯫ ꯍꯧꯖꯤꯛ ꯃꯄꯨꯡ ꯑꯣꯏꯕ ꯄꯥꯎ ꯇꯥꯕꯤꯔꯁꯤ꯫ ꯕꯔꯥꯛ ꯇꯝꯄꯥꯛꯀꯤ ꯍꯛꯁꯦꯜꯒꯤ ꯂꯝꯗ ꯍꯟꯗꯛꯇ ꯑꯅꯧꯕ ꯃꯥꯏ ꯄꯥꯛꯄ ꯑꯃ ꯑꯣꯏꯅ ꯀꯁꯥꯔ ꯖꯤꯂꯥꯒꯤ ꯁꯨꯇꯣꯃꯝꯗ ꯃꯣꯗꯦꯜ ꯍꯣꯁꯄꯤꯇꯥꯜꯗ ꯍꯧꯈꯤꯕ ꯃꯦꯒꯤ ꯇꯥꯡ 20ꯗ ꯑꯍꯥꯟꯕ ꯑꯣꯏꯅ ꯁꯤꯖꯦꯔꯤꯌꯟ ꯑꯣꯄꯔꯦꯁꯟ ꯃꯥꯏ ꯄꯥꯛꯅ ꯄꯥꯡꯊꯣꯛꯈ꯭ꯔꯦ꯫ ꯍꯤꯔꯝ ꯑꯁꯤꯒꯤ ꯃꯇꯥꯡꯗ ꯉꯔꯥꯡ ꯁꯤꯜꯆꯔꯒꯤ DC ꯀꯁꯥꯔꯒꯤ ꯀꯟꯐꯔꯦꯟꯁ ꯍꯣꯜꯗ ꯈꯟꯅ ꯅꯩꯅꯕꯒꯤ ꯃꯤꯐꯝ ꯑꯃ ꯄꯥꯡꯊꯣꯛꯈ꯭ꯔꯦ꯫ ꯃꯤꯐꯝ ꯑꯗꯨꯗ ꯃꯔꯨꯑꯣꯏꯕ ꯃꯤꯊꯨꯡꯂꯦꯟ ꯑꯣꯏꯅ ꯁꯔꯨꯛ ꯌꯥꯔꯗꯨꯅ ꯕꯔꯥꯛ ꯇꯝꯄꯥꯛꯀꯤ ꯆꯥꯎꯈꯠ ꯊꯧꯔꯥꯡꯒꯤ ꯃꯟꯇ꯭ꯔꯤ ꯀꯧꯁꯤꯛ ꯔꯥꯏꯅ ꯍꯥꯏ, ꯂꯩꯉꯥꯛ ꯑꯁꯤꯅ ꯃꯅꯨꯡ ꯍꯟꯖꯤꯟꯕ ꯃꯐꯝꯁꯤꯡꯗ ꯑꯅꯧꯕ ꯑꯃꯁꯨꯡ ꯃꯇꯝꯒ ꯆꯨꯅꯕ ꯂꯥꯌꯦꯡ ꯄꯊꯥꯞ ꯐꯪꯍꯟꯅꯕ ꯍꯣꯠꯅꯗꯨꯅ ꯂꯥꯛꯂꯤ ꯑꯃꯁꯨꯡ ꯃꯁꯤꯒꯤꯗꯃꯛ ꯍꯛꯁꯦꯜꯒꯤ ꯊꯧꯃꯤꯁꯤꯡꯅ ꯄꯨꯛꯅꯤꯡ ꯆꯪꯅ ꯑꯃꯁꯨꯡ ꯍꯩꯁꯤꯡꯅ ꯊꯕꯛ ꯄꯥꯡꯊꯣꯛꯂꯤ ꯍꯥꯏꯔꯗꯨꯅ ꯁꯨꯇꯣꯃꯝꯗ ꯍꯣꯁꯄꯤꯇꯥꯜꯗ ꯁꯤꯖꯦꯔꯤꯌꯟ ꯑꯣꯄꯔꯦꯁꯟ ꯄꯥꯡꯊꯣꯛꯈꯤꯕ ꯑꯁꯤꯅ ꯃꯌꯦꯛ ꯁꯦꯡꯅ ꯎꯠꯂꯦ ꯍꯥꯏꯅ ꯃꯟꯇ꯭ꯔꯤ ꯁ꯭ꯔꯤ ꯔꯥꯏꯅ ꯐꯣꯡꯗꯣꯛꯈꯤ꯫ ꯃꯤꯐꯝ ꯑꯗꯨꯗ DC Cachar ꯃ꯭ꯔꯤꯗꯨꯜ ꯌꯥꯗꯕ IAS, ꯕꯣꯔꯈꯣꯂꯥꯒꯤ MLA ꯃꯤꯁꯕꯥꯎꯜ ꯏꯁꯂꯥꯝ ꯂꯁꯀꯣꯔ ꯑꯃꯁꯨꯡ ꯍꯛꯁꯦꯜ ꯂꯣꯏꯁꯪꯒꯤ ꯃꯀꯣꯛ ꯊꯣꯡꯕ ꯑꯣꯐꯤꯁꯤꯌꯦꯜꯁꯤꯡ ꯁꯔꯨꯛ ꯌꯥꯈꯤ꯫ ꯑꯁꯥꯝꯗ ꯃꯅꯤꯄꯨꯔꯤ ꯑꯣꯇꯣꯅꯣꯃꯁ ꯀꯥꯎꯟꯁꯤꯜ ꯗꯤꯃꯥꯟ ꯇꯧꯕꯒꯤ ꯃꯇꯥꯡꯗ ꯑꯣꯜ ꯑꯁꯥꯝ ꯃꯅꯤꯄꯨꯔꯤ ꯌꯨꯊ ꯑꯦꯁꯣꯁꯤꯌꯦꯁꯟ, ꯑꯝꯌꯥꯒꯤ ꯆꯤꯐ ꯑꯦꯗꯚꯥꯏꯖꯔ ꯈꯦꯇ꯭ꯔꯤꯃꯌꯨꯝ ꯀꯨꯟꯗꯜꯅ ꯑꯃꯤꯌꯥ ꯍꯥꯏꯔꯤꯕ ꯑꯣꯔꯒꯅꯥꯏꯖꯦꯁꯟ ꯑꯁꯤꯅ ꯃꯇꯣꯝꯇꯅ ꯗꯤꯃꯥꯟ ꯇꯧꯕꯒꯤ ꯋꯥꯐꯝ ꯃꯦꯗꯤꯌꯥꯗ ꯐꯣꯡꯗꯣꯔꯛꯄ ꯂꯥꯏꯕꯛ ꯊꯤꯕꯅꯤ ꯍꯥꯏꯅ ꯉꯔꯥꯡ ꯁꯤꯜꯆꯔꯒꯤ ꯄꯟꯆꯥꯌꯠ ꯔꯣꯗꯇ ꯂꯩꯕ ꯌꯪ ꯃꯅꯤꯄꯨꯔꯤ ꯀꯥꯎꯟꯁꯤꯜ ꯑꯁꯥꯝ, YMCAꯒꯤ ꯑꯣꯐꯤꯁꯇ ꯄꯥꯡꯊꯣꯛꯈꯤꯕ ꯄꯥꯎꯒꯤ ꯃꯤꯐꯝ ꯑꯃꯗ YMCA central ꯀꯃꯤꯇꯤꯒꯤ ꯋꯥꯔꯀꯤꯡ ꯄ꯭ꯔꯦꯁꯤꯗꯦꯟꯠ ꯔꯥꯖꯦꯁ ꯃꯉꯥꯡꯅ ꯄꯥꯎꯃꯤꯁꯤꯡꯗ ꯐꯣꯡꯗꯣꯛꯈ꯭ꯔꯦ꯫ ꯃꯍꯥꯛꯅ ꯃꯈꯥ ꯇꯥꯅ ꯍꯥꯏꯈꯤꯕꯗ, ꯑꯩꯈꯣꯏ ꯏꯁꯥꯃꯛꯁꯨ ꯑꯣꯇꯣꯅꯣꯃꯁ ꯀꯥꯎꯟꯁꯤꯜꯒꯤ ꯃꯇꯥꯡꯗ ꯆꯍꯤ 10 ꯍꯦꯟꯅ ꯆꯦꯟꯗꯨꯅ ꯑꯃꯗꯤ ꯈꯨꯟ ꯈꯨꯟꯁꯤꯡꯗ ꯆꯠꯇꯨꯅ ꯗꯤꯃꯥꯟ ꯑꯁꯤꯒꯤ ꯈꯣꯡꯖꯪ ꯀꯌꯥ ꯆꯪꯁꯤꯜꯂꯝꯕꯅꯤ, ꯑꯗꯨꯕꯨ ꯑꯃꯤꯌꯥ ꯈꯛꯇꯅ ꯗꯤꯃꯥꯟ ꯑꯁꯤ ꯇꯧꯕꯒꯤ ꯋꯥꯐꯝ ꯍꯥꯏꯔꯛꯄ ꯂꯥꯏꯕꯛ ꯊꯤꯕꯅꯤ ꯍꯥꯏꯈꯤ꯫ ꯍꯧꯖꯤꯛ ꯍꯧꯖꯤꯛ ꯑꯣꯜ ꯑꯁꯥꯝ ꯃꯅꯤꯄꯨꯔꯤ ꯌꯨꯠ ꯑꯦꯁꯣꯁꯤꯌꯦꯁꯟ, ꯃꯌꯥꯝꯅ ꯑꯃꯤꯌꯥ ꯍꯥꯏꯅ ꯈꯪꯅꯕ ꯑꯣꯔꯒꯅꯥꯏꯖꯦꯁꯟ ꯑꯁꯤꯒꯤ ꯍꯧꯖꯤꯛ ꯍꯧꯖꯤꯛ ꯑꯩꯈꯣꯏꯒꯤ ꯆꯤꯐ ꯑꯦꯗꯚꯥꯏꯖꯔ ꯑꯣꯏꯅ ꯂꯩꯔꯤꯕ ꯃꯤꯡ ꯑꯣꯏꯅ ꯄꯜꯂꯕꯗ ꯀꯨꯟꯗꯜ ꯀꯦꯇ꯭ꯔꯤꯃꯤꯟ, ꯃꯥ ꯃꯁꯥꯃꯛꯅ ꯀꯩꯅꯣꯁꯦ, ꯑꯩꯈꯣꯏꯒꯤ ꯑꯣꯇꯣꯅꯣꯃꯁ ꯀꯥꯎꯟꯁꯤꯜ ꯍꯥꯏꯔꯤꯕ ꯈꯣꯡꯖꯪ ꯑꯁꯦ ꯃꯥ ꯈꯛꯇꯅ ꯇꯧꯕꯒꯤ ꯃꯑꯣꯡꯗ ꯑꯣꯏꯅ ꯎꯍꯟꯕꯒꯤ ꯀꯩꯅꯣꯁꯦ ꯑꯩꯈꯣꯏ ꯑꯁꯤꯃ ꯌꯥꯝ ꯅꯨꯡꯉꯥꯏꯇꯦ꯫ ꯍꯥꯏꯕꯗꯤ ꯑꯣꯔꯒꯅꯥꯏꯖꯦꯁꯟ ꯑꯃꯈꯛꯅ ꯁ꯭ꯇꯦꯠ ꯑꯃꯒꯤ ꯑꯆꯧꯕ ꯀꯩꯅꯣ ꯑꯃ ꯄꯨꯔꯛꯄ ꯃꯇꯝꯗ, ꯗꯤꯃꯥꯟ ꯑꯃ ꯄꯨꯔꯛꯄ ꯃꯇꯝꯗ ꯑꯣꯔꯒꯅꯥꯏꯖꯦꯁꯟ ꯑꯃꯈꯛꯇꯅ ꯄꯨꯔꯛꯄ ꯉꯝꯃꯣꯏꯕ꯫ ꯑꯗꯣ ꯍꯥꯏꯔꯤꯕ ꯑꯣꯇꯣꯅꯣꯃꯁ ꯀꯥꯎꯟꯁꯤꯜ ꯑꯁꯤꯗꯤ ꯑꯆꯧꯕ ꯗꯤꯃꯥꯟ ꯃꯈꯜ ꯑꯃꯅꯤ꯫ ꯍꯥꯏꯔꯤꯕ ꯗꯤꯃꯥꯟ ꯑꯁꯤ ꯑꯁꯥꯝꯗ ꯂꯩꯔꯤꯕ ꯃꯤꯄꯨꯝ ꯄꯨꯝꯅꯃꯛ ꯅꯠꯇ꯭ꯔꯒ ꯂꯣꯏꯅꯅ ꯑꯩꯈꯣꯏꯒꯤ ꯂꯩꯔꯤꯕ ꯑꯣꯔꯒꯅꯥꯏꯖꯦꯁꯟ ꯄꯨꯝꯅꯃꯛ ꯑꯁꯤꯗ ꯏꯟꯚꯣꯜꯕ ꯑꯣꯏꯃꯤꯟꯅꯔꯒ, ꯍꯥꯏꯗꯤ ꯑꯃꯠꯇ ꯑꯣꯏꯅ ꯆꯪꯁꯤꯜꯂꯒ ꯐꯪꯒꯗꯕ ꯈꯣꯡꯖꯪꯅꯦꯕ ꯁꯤꯒꯤ ꯀꯩꯅꯣꯁꯦ꯫ ꯑꯗꯣ ꯍꯥꯏꯔꯤꯕ ꯑꯣꯇꯣꯅꯣꯃꯁ ꯀꯥꯎꯟꯁꯤꯜ ꯑꯁꯤꯒꯤ ꯃꯇꯥꯡꯗ ꯑꯩꯈꯣꯏꯒꯤ ꯍꯧꯖꯤꯛ ꯍꯧꯖꯤꯛ ꯑꯣꯏꯔꯤꯕ ꯆꯤꯐ ꯑꯦꯗꯚꯥꯏꯖꯔ ꯀꯨꯟꯗꯜꯅ ꯋꯥꯐꯝ ꯑꯃ ꯊꯝꯃꯦ꯫ ꯍꯥꯏꯗꯤ ꯃꯁꯤꯒꯤ ꯗꯤꯃꯥꯟ ꯑꯁꯤ ꯇꯥꯟꯕ ꯃꯇꯝꯗ ꯃꯍꯥꯛ ꯈꯛꯇꯅ ꯍꯨꯃꯥꯡ ꯇꯥꯈꯤꯕ ꯑꯣꯏꯅ ꯎꯍꯜꯂꯤꯕ꯫ ꯑꯗꯣ ꯍꯥꯏꯔꯤꯕ ꯑꯣꯇꯣꯅꯣꯃꯁ ꯀꯥꯎꯟꯁꯤꯜ ꯑꯁꯤ ꯇꯥꯟꯕ ꯃꯇꯝꯗ ꯍꯧꯕꯗꯒꯤ ꯍꯧꯅ ꯑꯩꯈꯣꯏꯒꯤ ꯍꯧꯖꯤꯛ ꯍꯧꯖꯤꯛ YMCAꯗ ꯌꯥꯎꯔꯤꯕ ꯏꯆꯤꯟ ꯏꯅꯥꯎ 99% ꯄꯨꯝꯅꯃꯛ ꯑꯁꯤꯗ ꯌꯥꯎꯈꯤꯕ ꯉꯥꯛꯇꯅꯤ꯫ ꯍꯧꯕꯗꯒꯤ ꯍꯧꯅ ꯑꯩ ꯏꯁꯥꯃꯛꯁꯨ ꯌꯥꯎꯔꯤꯅꯤ꯫ ꯑꯩꯈꯣꯏ ꯆꯍꯤ 10 ꯍꯦꯟꯅ ꯑꯣꯔꯒꯅꯥꯏꯖꯦꯁꯟ ꯑꯗꯨꯗ ꯂꯩꯔ ꯃꯇꯨꯡꯗ ꯍꯥꯏꯔꯤꯕ ꯈꯣꯡꯖꯪ ꯑꯁꯤ ꯌꯥꯎꯃꯤꯟꯅꯈꯤꯕꯅꯤ꯫ ꯑꯗꯨꯒ ꯍꯥꯏꯔꯤꯕ ꯑꯁꯤꯗ ꯍꯨꯃꯥꯡ ꯇꯥꯔꯤꯕꯁꯦ ꯉꯁꯥꯏꯒꯤ ꯑꯩꯈꯣꯏ ꯌꯥꯎꯔꯤꯕ ꯏꯆꯤꯟ ꯏꯅꯥꯎ ꯄꯨꯝꯅꯃꯛ ꯃꯐꯝ ꯃꯐꯝ ꯀꯌꯥ ꯆꯠꯇꯅ, ꯈꯣꯡꯖꯪ ꯀꯌꯥ ꯆꯪꯕꯤꯅꯗꯅ, ꯑꯗꯨꯗ ꯁꯔꯨꯛ ꯌꯥꯃꯤꯟꯅꯈꯤꯕꯅꯤ꯫ ꯂꯣꯏꯅꯅ ꯋꯥꯐꯝ ꯑꯃ ꯄꯜꯂꯦ, ꯆꯤꯐ ꯑꯦꯗꯚꯥꯏꯖꯔ ꯀꯨꯟꯗꯜꯅ꯫ ꯃꯥ ꯈꯛꯇꯅ ꯍꯥꯏꯗꯤ ꯀꯩꯅꯣꯗ ꯃꯤꯒꯤ ꯖꯅꯒꯥ ꯑꯃ ꯆꯠꯄ ꯈꯣꯠꯇꯅ ꯑꯁꯤꯗ ꯑꯋꯥꯕ ꯀꯌꯥ ꯊꯦꯡꯅꯔꯒ ꯑꯗꯨꯒꯤ ꯃꯇꯨꯡꯗ ꯍꯧꯈꯤꯕꯅꯦꯅ ꯄꯜꯂꯦ꯫ ꯑꯗꯣ ꯍꯥꯏꯔꯤꯕ ꯈꯣꯡꯖꯪ ꯑꯁꯤꯗꯤ ꯃꯤꯗꯨꯅ ꯑꯗꯨꯗ ꯆꯠꯂꯤꯕꯁꯤ ꯂꯩꯕꯥꯛ ꯃꯌꯥꯝ ꯑꯗꯨ ꯈꯪꯉꯦ꯫ ꯍꯥꯏꯔꯤꯕꯗꯣ ꯑꯩꯈꯣꯏꯅꯤ ꯆꯠꯈꯤꯕꯗꯣ, ꯑꯗꯨꯒ ꯂꯣꯏꯅꯅ ꯑꯁꯤꯗ ꯌꯥꯝꯅ ꯅꯨꯡꯉꯥꯏꯇꯕ ꯋꯥꯐꯝ ꯑꯃꯅ, ꯉꯁꯥꯏꯒꯤ ꯍꯥꯏꯔꯤꯕ ꯈꯣꯡꯖꯪ ꯑꯁꯤꯗ ꯑꯋꯥ ꯄꯨꯝꯅꯃꯛ, ꯂꯩꯕꯥꯛꯇ ꯍꯤꯡꯈꯤꯕ ꯄꯨꯝꯅꯃꯛꯁꯦ ꯑꯩꯈꯣꯏꯅ ꯑꯣꯏꯔꯒ, ꯑꯗꯣ ꯃꯥꯅꯗꯤ AC ꯔꯨꯝꯗ ꯂꯩꯔꯒ ꯍꯥꯏꯔꯤꯕ ꯈꯣꯡꯖꯪ ꯑꯁꯤ ꯇꯥꯟꯕꯅꯦ꯫ AC ꯃꯅꯨꯡꯗ ꯂꯩꯔꯒ ꯇꯥꯟꯕ ꯈꯣꯡꯖꯪ ꯑꯗꯨ ꯀꯔꯝꯕ ꯆꯤꯐ ꯑꯦꯗꯚꯥꯏꯖꯔꯅꯣ? ꯃꯥꯅ ꯂꯩꯕꯥꯛꯀꯤ ꯃꯄꯨ ꯑꯣꯏꯗꯣꯏꯅꯣ? ꯑꯁꯤꯅꯤ ꯑꯩꯅ ꯊꯝꯖꯅꯤꯡꯉꯤ꯫ YMCA central ꯀꯃꯤꯇꯤꯒꯤ ꯄ꯭ꯔꯦꯁꯤꯗꯦꯟꯠ ꯔꯣꯃꯦꯟ ꯂꯨꯋꯥꯡꯅ ꯍꯥꯏꯈꯤꯕꯗ, Young Manipuri Council Assam, YMCAꯕꯨ All Assam Manipuri Youth Association, ꯑꯥꯝꯌꯥꯒꯤ chief adviser Khetrimayum ꯀꯨꯟꯗꯜꯅ ꯁꯣꯁꯤꯌꯦꯜ ꯃꯦꯗꯤꯌꯥꯗ YMCAꯕꯨ ꯃꯤꯌꯥꯝꯗ ꯂꯥꯟꯅ ꯎꯍꯟꯅꯅꯕ ꯍꯣꯠꯅꯔꯛꯄꯒꯤ ꯊꯧꯑꯣꯡ ꯑꯗꯨꯕꯨ ꯀꯟꯗꯦꯝ ꯇꯧꯏ꯫ ꯑꯩꯈꯣꯏ YMCAꯗ ꯌꯥꯎꯔꯤꯕ ꯃꯦꯝꯕꯔꯁꯤꯡ ꯑꯁꯤ All Assam Manipuri Youth Association, ꯑꯥꯝꯌꯥꯒꯤ president, general secretary ꯑꯃꯗꯤ ꯃꯔꯨꯑꯣꯏꯕ ꯄꯣꯁꯠꯁꯤꯡ ꯄꯥꯏꯗꯨꯅ ꯂꯥꯛꯄꯅꯤ꯫ ꯑꯗꯨꯕꯨ ꯑꯥꯝꯌꯥꯒꯤ ꯆꯤꯐ ꯑꯦꯗꯚꯥꯏꯖꯔ ꯈꯦꯇ꯭ꯔꯤꯃꯌꯨꯝ ꯀꯨꯟꯗꯜꯅ ꯑꯥꯝꯌꯥꯕꯨ ꯃꯁꯥ ꯃꯇꯣꯝꯇꯅ ꯗꯤꯛꯇꯦꯇꯔꯒꯤ ꯃꯑꯣꯡꯗ ꯇꯧꯔꯛꯄ ꯑꯗꯨꯗꯒꯤ ꯇꯣꯛꯂꯒ ꯑꯩꯈꯣꯏꯅ ꯉꯁꯤ ꯃꯤꯌꯥꯝꯒ ꯂꯣꯏꯅꯅ ꯃꯤꯌꯥꯝꯒꯤ ꯃꯇꯦꯡ ꯄꯥꯡꯗꯨꯅ ꯂꯥꯛꯂꯤ ꯍꯥꯏꯅ ꯐꯣꯡꯗꯣꯛꯈꯤ꯫ ꯑꯍꯥꯟꯕꯃꯛꯇꯗ ꯏꯌꯥꯝꯕꯅ ꯅꯨꯡꯁꯤꯕ ꯑꯩꯈꯣꯏꯒꯤ ꯐꯝꯕꯤꯔꯤꯕ ꯑꯩꯈꯣꯏ ꯏꯆꯤꯟ ꯏꯅꯥꯎꯁꯤꯡ, ꯑꯣꯖꯥꯒꯨꯔꯨꯁꯤꯡ ꯑꯃꯗꯤ ꯃꯌꯥꯝꯕꯨ ꯈꯣꯡ ꯊꯥꯡꯖꯔꯤ꯫ ꯉꯁꯤ ꯏꯌꯥꯝꯕꯅ ꯑꯩꯈꯣꯏ ꯄ꯭ꯔꯦꯁ ꯃꯤꯠꯁꯦ ꯇꯧꯖꯕꯒꯤ ꯃꯔꯝꯗꯤ ꯑꯩꯈꯣꯏꯒꯤ ꯅꯣꯡ ꯅꯤꯅꯤ ꯃꯃꯥꯡꯗ ꯑꯩꯈꯣꯏ ꯁꯣꯁꯤꯌꯦꯜ ꯃꯦꯗꯤꯌꯥꯗ ꯑꯣꯜ ꯑꯁꯥꯝ ꯃꯅꯤꯄꯨꯔꯤ ꯌꯨꯠ ꯑꯦꯁꯣꯁꯤꯌꯦꯁꯟꯒꯤ ꯆꯤꯐ ꯑꯦꯗꯚꯥꯏꯖꯔꯅ ꯑꯩꯈꯣꯏ ꯌꯝꯀꯥꯒꯤ ꯃꯇꯥꯡꯗ ꯑꯦꯟꯇꯤ ꯍꯦꯀꯔꯁ, ꯑꯦꯟꯇꯤ ꯕꯦꯀꯔꯁ ꯍꯥꯏꯅ ꯑꯁꯤꯒꯨꯝꯕ ꯁ꯭ꯇꯦꯠꯃꯦꯟ ꯑꯃ ꯊꯣꯛꯄ ꯑꯃꯗꯤ ꯌꯝꯀꯥꯅ ꯄꯨꯜꯂꯒ ꯉꯁꯤ ꯑꯩꯈꯣꯏꯒꯤ ꯂꯩꯔꯤꯕ ꯑꯣꯔꯒꯅꯥꯏꯖꯦꯁꯟ ꯃꯌꯥꯝ ꯑꯃ ꯄꯨꯜꯂꯒ ꯑꯩꯈꯣꯏꯒꯤ ꯑꯣꯇꯣꯅꯣꯃꯁ ꯀꯥꯎꯟꯁꯤꯜ ꯀꯣꯑꯣꯔꯗꯤꯅꯦꯁꯟ ꯀꯃꯤꯇꯤ ꯁꯦꯝꯕꯒꯤ ꯃꯇꯥꯡꯗ ꯃꯍꯥꯛꯅ ꯑꯩꯈꯣꯏꯁꯦ ꯌꯥꯝꯅ ꯍꯟꯊꯕ ꯃꯑꯣꯡꯗ ꯑꯃꯗꯤ ꯑꯩꯈꯣꯏꯁꯦ ꯂꯩꯕꯥꯛ ꯃꯩ ꯇꯥꯗꯕꯒꯤ ꯃꯑꯣꯡꯗ ꯃꯍꯥꯛꯅ ꯎꯠꯂꯤꯕꯒꯤ ꯃꯇꯥꯡꯗ ꯑꯩꯈꯣꯏꯅ ꯃꯗꯨꯕꯨ ꯀꯟꯗꯦꯝ ꯇꯧꯖꯕꯅꯤ ꯍꯥꯏꯕꯒꯤ ꯀꯩꯅꯣꯗ, ꯋꯥꯈꯜꯂꯣꯟꯗ ꯑꯩꯈꯣꯏꯅ ꯉꯁꯤꯒꯤ ꯀꯩꯅꯣꯁꯦ, ꯄ꯭ꯔꯦꯁ ꯃꯤꯠꯁꯦ ꯇꯧꯖꯕꯅꯤ꯫ ꯉꯁꯤ ꯑꯩꯅ ꯊꯝꯖꯅꯤꯡꯕꯗꯤ ꯑꯩꯈꯣꯏꯒꯤ ꯑꯍꯥꯟꯕꯗ ꯑꯩꯈꯣꯏ ꯌꯝꯀꯥꯒꯤ ꯃꯇꯥꯡꯗ ꯑꯩꯅ ꯋꯥꯐꯝ ꯈꯔ ꯊꯝꯖꯅꯤꯡꯉꯤ꯫ ꯑꯩꯈꯣꯏ ꯉꯁꯤ ꯌꯝꯀꯥꯁꯤꯗ ꯌꯥꯎꯔꯤꯕ ꯏꯆꯤꯟ ꯏꯅꯥꯎꯁꯤꯡ, ꯑꯩꯈꯣꯏ ꯑꯦꯛꯖꯤꯀ꯭ꯌꯨꯇꯤꯚ ꯕꯣꯗꯤꯁꯤ 99% ꯑꯩꯈꯣꯏ ꯍꯥꯟꯅ ꯑꯣꯜ ꯑꯁꯥꯝ ꯃꯅꯤꯄꯨꯔꯤ ꯌꯨꯠ ꯑꯦꯁꯣꯁꯤꯌꯦꯁꯟ, ꯑꯥꯝꯌꯥ, ꯆꯍꯤ 10 ꯍꯦꯟꯅ ꯑꯩꯈꯣꯏ ꯏꯁꯥꯒꯤ ꯍꯨꯃꯥꯡ, ꯏꯁꯥꯒꯤ ꯃꯇꯝ, ꯏꯁꯥꯒꯤ ꯄꯩꯁꯥ, ꯏꯁꯥꯒꯤ ꯏ ꯈꯨꯗꯤꯡꯃꯛ ꯑꯩꯈꯣꯏꯅ ꯁꯦꯀ꯭ꯔꯤꯐꯥꯏꯁ ꯇꯧꯔꯒ ꯄꯨꯔꯛꯂꯕ ꯑꯗꯨꯒꯨꯝꯕ ꯑꯣꯔꯒꯅꯥꯏꯖꯦꯁꯟ ꯑꯃꯗꯒꯤ ꯑꯩꯈꯣꯏꯁꯦ ꯂꯥꯛꯄꯅꯤ꯫ ꯑꯩ ꯏꯁꯥꯃꯛ ꯍꯥꯟꯅ ꯑꯥꯝꯌꯥꯒꯤ ꯄ꯭ꯔꯁꯤꯗꯦꯟ ꯑꯣꯏꯔꯝꯃꯤ, ꯑꯩ ꯅꯥꯛꯇ ꯐꯝꯂꯤꯕ ꯏꯅꯥꯎ ꯁꯣꯁꯟꯁꯨ ꯑꯣꯏꯔꯝꯃꯤ, ꯑꯩꯈꯣꯏꯒꯤ ꯃꯔꯨꯞ ꯔꯥꯖꯦꯁꯁꯨ ꯑꯣꯏꯔꯝꯃꯤ꯫ ꯑꯩꯈꯣꯏ ꯈꯨꯗꯤꯡꯃꯛꯁꯤꯅ ꯉꯁꯤ ꯌꯝꯀꯥꯁꯦ, ꯌꯝꯀꯥ ꯐꯣꯔꯝ ꯇꯧꯕꯒꯤ ꯃꯇꯥꯡꯗ ꯁꯦꯡꯅ ꯍꯥꯏꯔꯕꯗ ꯑꯩꯈꯣꯏꯒꯤ ꯍꯧꯖꯤꯛ ꯑꯣꯏꯔꯤꯕ ꯑꯩꯈꯣꯏꯒꯤ ꯆꯤꯐ ꯑꯦꯗꯚꯥꯏꯖꯔ ꯑꯩꯈꯣꯏꯒꯤ ꯑꯥꯝꯌꯥꯒꯤ ꯃꯍꯥꯛꯅ ꯃꯥꯒꯤ ꯁꯨꯡꯍꯟ ꯁꯍꯟ ꯇꯧꯔꯛꯄ, ꯍꯥꯏꯕꯗꯤ ꯄ꯭ꯔꯁꯤꯗꯦꯟꯁꯨ ꯃꯥ ꯑꯗꯨꯝ ꯑꯣꯏꯕ, ꯖꯦꯅꯔꯦꯜ ꯁꯦꯀ꯭ꯔꯦꯇꯔꯤꯁꯨ ꯃꯥ ꯑꯗꯨꯝ ꯑꯣꯏꯕ, ꯑꯗꯨꯗꯒꯤ ꯐꯥꯏꯅꯥꯟꯁꯁꯨ ꯃꯥ ꯑꯗꯨꯝ ꯄꯥꯏꯕ, ꯑꯗꯨꯒ ꯁꯣꯝꯗꯅ ꯃꯥ ꯑꯦꯗꯚꯥꯏꯖꯔꯅꯤ ꯍꯥꯏꯕ, ꯑꯔꯨ ꯑꯔꯨꯕ ꯃꯇꯝ ꯃꯇꯥꯡꯗꯅ ꯑꯩꯈꯣꯏꯗ ꯑꯗꯨꯝ ꯊꯥꯖꯤꯟꯕ, ꯑꯗꯨꯒ ꯑꯇꯩ ꯑꯇꯩ ꯃꯇꯝꯗ ꯃꯤ ꯂꯧꯒꯗꯕ ꯃꯇꯝ ꯑꯃ, ꯑꯇꯩ ꯑꯇꯩ ꯃꯇꯝꯗꯅ ꯃꯥꯅ ꯍꯦꯛ ꯂꯧꯕ, ꯑꯗꯩ ꯑꯇꯩ ꯑꯇꯩꯗꯤ ꯑꯗꯨꯗ ꯅꯠꯇꯅ ꯑꯇꯩ ꯑꯇꯩ ꯑꯩꯈꯣꯏ ꯇꯧꯅꯤꯡꯗꯕ ꯊꯕꯛ ꯀꯌꯥꯁꯨ ꯑꯩꯈꯣꯏ ꯑꯗꯨꯝ ꯍꯥꯏꯗꯤ ꯇꯧꯍꯜꯂꯛꯄ ꯇꯧꯔꯛꯄ ꯑꯗꯨꯒꯨꯝꯕ ꯃꯌꯥꯝ ꯑꯃ, ꯑꯃꯗꯤ ꯂꯩꯕꯥꯛ ꯃꯌꯥꯝꯁꯤꯒꯤ ꯂꯤꯗꯔꯁꯤꯡꯒ ꯑꯃꯠꯇ ꯃꯥꯡꯒ ꯄꯨꯟꯅ ꯆꯠꯃꯤꯟꯅꯕ ꯌꯥꯔꯛꯇꯕ ꯑꯁꯤꯒꯨꯝꯕ ꯃꯌꯥꯝꯁꯤꯅ ꯑꯩꯈꯣꯏꯁꯦ ꯃꯥꯡꯕ ꯇꯥꯔꯦ꯫ ꯑꯩꯈꯣꯏꯅ ꯃꯩꯇꯩ ꯈꯨꯟꯅꯥꯏꯁꯤꯒꯤꯗꯃꯛꯇ ꯇꯧꯖꯅꯤꯡꯕ ꯊꯕꯛ ꯃꯌꯥꯝ ꯇꯧꯕ ꯉꯝꯃꯔꯣꯏ ꯍꯥꯏꯕꯒꯤ ꯋꯥꯈꯜꯂꯣꯟꯗ ꯑꯩꯈꯣꯏ ꯉꯁꯤ ꯑꯥꯝꯌꯥꯗꯒꯤ ꯊꯣꯛꯂꯛꯑꯒ ꯑꯩꯈꯣꯏꯅ ꯁꯦꯡꯅ ꯂꯦꯝꯅ ꯑꯩꯈꯣꯏ ꯉꯁꯤ ꯌꯥꯝꯀꯥ ꯕꯟ ꯇꯧꯕꯅꯤ꯫ ꯑꯩꯈꯣꯏꯅ ꯄꯥꯝꯖꯔꯕꯗꯤ ꯑꯩꯈꯣꯏꯅ ꯃꯇꯝꯗꯨꯗ ꯑꯩꯈꯣꯏ ꯌꯥꯝꯀꯥꯁꯤ ꯗꯤꯖꯣꯜꯕ ꯇꯧꯕ ꯌꯥꯏ꯫ ꯃꯔꯝꯗꯤ ꯑꯩ ꯏꯁꯥꯃꯛ ꯄ꯭ꯔꯁꯤꯗꯦꯟ ꯑꯣꯏꯔꯝꯕꯅꯤ, ꯑꯩꯒꯤ ꯅꯥꯛꯇ ꯐꯝꯃꯤꯕ, ꯑꯣꯏꯗ ꯐꯝꯃꯤꯕ ꯏꯆꯤꯟ ꯏꯅꯥꯎꯁꯤꯡ ꯑꯦꯛꯖꯤꯀ꯭ꯌꯨꯇꯤꯚ ꯕꯣꯗꯤꯒꯤ ꯄ꯭ꯔꯖꯥ ꯉꯥꯛꯇꯅꯤ꯫ ꯑꯗꯨꯕꯨ ꯑꯩꯈꯣꯏꯅ ꯗꯤꯖꯣꯜꯕ ꯇꯧꯕꯒꯤ ꯃꯔꯝꯗꯤ ꯑꯩꯈꯣꯏꯅ ꯑꯗꯨꯗꯣ ꯂꯩꯕꯥꯛ ꯃꯌꯥꯝ ꯃꯃꯥꯡꯗ ꯑꯗꯨ ꯇꯧꯕ ꯃꯇꯝꯗ ꯑꯩꯈꯣꯏ ꯃꯁꯦꯟ ꯃꯔꯛꯇ ꯑꯩꯈꯣꯏ ꯌꯥꯅꯗꯕ, ꯑꯗꯨ ꯃꯌꯥꯝꯅ ꯃꯤꯇꯣꯞ ꯁꯤꯗꯣꯛꯄ ꯐꯖꯗꯦ ꯍꯥꯏꯕꯒꯤ ꯃꯔꯝꯅ ꯑꯩꯈꯣꯏ ꯂꯦꯝꯅ ꯑꯩꯈꯣꯏꯒꯤ ꯑꯥꯝꯌꯥ ꯌꯥꯎꯖꯔꯦ ꯍꯥꯏꯔꯒ ꯑꯩꯈꯣꯏ ꯌꯥꯝꯀꯥ ꯕꯟ ꯇꯧꯖꯕꯅꯤ꯫ ꯑꯩꯈꯣꯏꯅ ꯌꯥꯝꯀꯥ ꯕꯟ ꯇꯧꯔꯕ ꯃꯇꯨꯡꯗꯒꯤ ꯉꯁꯤ ꯑꯩꯈꯣꯏ ꯂꯩꯕꯥꯛ ꯃꯌꯥꯝꯗꯨꯁꯨ ꯃꯌꯥꯝꯅ ꯄꯨꯜꯂꯒ ꯑꯩꯈꯣꯏꯅ ꯂꯩꯕꯥꯛꯀꯤ ꯑꯣꯏꯕ ꯊꯕꯛ ꯃꯌꯥꯝ ꯑꯃ ꯇꯧꯔꯛꯄ ꯃꯇꯝꯁꯤꯗ ꯑꯩꯈꯣꯏꯅ ꯉꯁꯤ ꯐꯥꯎꯕ ꯑꯣꯔꯒꯅꯥꯏꯖꯦꯁꯟ ꯑꯃ ꯍꯨꯜꯂꯒ ꯉꯥꯡꯈꯤꯗꯦ, ꯑꯥꯝꯌꯥꯁꯨ ꯍꯨꯜꯂꯒ ꯉꯥꯡꯈꯤꯗꯦ꯫ ꯃꯔꯝꯗꯤ ꯑꯥꯝꯌꯥꯗꯤ ꯑꯩꯈꯣꯏ ꯃꯐꯝ ꯑꯩꯈꯣꯏꯅ ꯈꯪꯉꯤ꯫ ꯑꯗꯣ ꯉꯁꯤ ꯑꯩꯈꯣꯏꯅ ꯉꯥꯡꯕꯒꯤ ꯃꯔꯝꯗꯤ ꯑꯩꯈꯣꯏꯒꯤ ꯍꯥꯏꯔꯤꯕ ꯑꯥꯝꯌꯥꯒꯤ ꯑꯦꯗꯚꯥꯏꯖꯔ ꯃꯁꯥꯅ ꯃꯁꯥꯕꯨ ꯑꯦꯗꯚꯥꯏꯖꯔꯅꯤ ꯍꯥꯏꯖꯕ ꯃꯍꯥꯛꯅ ꯑꯩꯈꯣꯏꯒꯤ ꯃꯇꯥꯡꯗ ꯌꯥꯝꯅ ꯍꯥꯏꯗꯤ ꯐꯖꯗꯕ ꯃꯑꯣꯡꯗ ꯉꯥꯡꯕꯁꯦ ꯑꯁꯤ ꯌꯥꯝꯅ ꯅꯨꯡꯉꯥꯏꯇꯦ, ꯃꯁꯤ ꯌꯥꯝ ꯀꯥꯅ ꯀꯩꯅꯣ ꯇꯧꯏ ꯍꯥꯏꯕꯒꯤ ꯃꯇꯥꯡꯗ ꯑꯩꯈꯣꯏꯅ ꯉꯁꯤꯒꯤ ꯄ꯭ꯔꯦꯁ ꯔꯤꯂꯤꯖ ꯇꯧꯖꯕꯅꯤ꯫ YMCA central ꯀꯃꯤꯇꯤꯒꯤ ꯖꯦꯅꯔꯦꯜ ꯁꯦꯀ꯭ꯔꯦꯇꯔꯤ ꯔꯣꯁꯟ ꯏꯔꯣꯝꯅ ꯍꯥꯏ, ꯑꯩꯈꯣꯏ ꯑꯁꯥꯝꯗ ꯂꯩꯕ ꯃꯤꯌꯥꯝ ꯅꯠꯇ꯭ꯔꯒ CSOꯁꯤꯡꯅ ꯑꯣꯇꯣꯅꯣꯃꯁ ꯀꯥꯎꯟꯁꯤꯜ ꯗꯤꯃꯥꯟ ꯇꯥꯟꯕ ꯌꯥꯏ, ꯃꯁꯤ ꯑꯩꯈꯣꯏꯒꯤ ꯔꯥꯏꯠꯅꯤ ꯍꯥꯏꯕ ꯋꯥꯐꯝ ꯐꯣꯡꯗꯣꯛꯈꯤ꯫ ꯂꯣꯏꯅꯅ ꯑꯥꯝꯌꯥꯒꯤ ꯆꯤꯐ ꯑꯦꯗꯚꯥꯏꯖꯔ ꯈꯦꯇ꯭ꯔꯤꯃꯌꯨꯝ ꯀꯨꯟꯗꯜꯅ ꯁꯣꯁꯤꯌꯦꯜ ꯃꯦꯗꯤꯌꯥꯗ ꯌꯥꯝꯅ ꯐꯖꯗꯕ ꯋꯥꯍꯩ ꯑꯃꯗꯤ ꯂꯩꯕꯥꯛ ꯃꯆꯥ ꯇꯥꯗꯕ ꯋꯥꯐꯝ ꯐꯣꯡꯗꯣꯔꯛꯄ ꯀꯟꯗꯦꯝ ꯇꯧꯏ꯫ ꯋꯥꯐꯝ ꯑꯁꯤꯒꯤ ꯃꯇꯥꯡꯗ ꯑꯩꯈꯣꯏꯅ ꯑꯥꯏꯟꯒꯤ ꯃꯇꯦꯡ ꯂꯧꯔꯛꯄꯁꯨ ꯌꯥꯏ꯫ ꯀꯔꯤꯒꯨꯝꯕ ꯐꯠꯇ ꯅꯨꯡꯗ ꯊꯣꯔꯛꯄꯗ ꯑꯥꯝꯌꯥꯒꯤ ꯆꯤꯐ ꯑꯦꯗꯚꯥꯏꯖꯔꯅ ꯗꯥꯏꯇ ꯄꯨꯒꯗꯕꯅꯤ ꯍꯥꯏꯕꯅꯆꯤꯡꯕ ꯋꯥꯐꯝ ꯀꯌꯥ ꯐꯣꯡꯗꯣꯛꯈꯤ꯫ ꯄꯥꯎꯒꯤ ꯃꯤꯐꯝ ꯑꯗꯨꯗ YMCA central ꯀꯃꯤꯇꯤꯒꯤ ꯚꯥꯏꯁ ꯄ꯭ꯔꯁꯤꯗꯦꯟꯠ ꯑꯅꯤꯜ ꯈꯣꯝꯗ꯭ꯔꯥꯝ, ꯚꯥꯏꯁ ꯄ꯭ꯔꯁꯤꯗꯦꯟꯠ ꯖꯤꯔꯟ ꯑꯉꯣꯝ ꯑꯃꯗꯤ ꯐꯥꯏꯅꯥꯟꯁ ꯁꯦꯀ꯭ꯔꯦꯇꯔꯤ ꯑꯄꯨ ꯃꯩꯇꯩ ꯁꯔꯨꯛ ꯌꯥꯈꯤ꯫ ꯑꯩꯈꯣꯏꯒꯤ ꯑꯣꯔꯒꯅꯥꯏꯖꯦꯁꯟ ꯃꯁꯥ ꯑꯥꯔꯃꯤꯌꯥꯁꯨ ꯌꯥꯎꯔꯒ ꯑꯩꯈꯣꯏꯅ ꯀꯣꯑꯣꯞ ꯇꯧꯅꯕ ꯃꯈꯥ ꯇꯥꯕ ꯑꯩꯈꯣꯏꯅ ꯍꯣꯔꯦꯟ ꯗꯤꯁꯀꯁꯟꯗ ꯀꯣꯑꯣꯞ ꯇꯧꯅꯕ ꯑꯇꯩ ꯃꯈꯥ ꯇꯥꯕ ꯑꯩꯈꯣꯏ ꯄꯨꯟꯅ ꯆꯠꯃꯤꯟꯅꯅꯕ ꯑꯗꯨꯃꯥꯏꯅ ꯏꯁꯥꯃꯛꯅꯁꯨ ꯊꯝꯖꯈꯤ꯫ ꯑꯗꯨꯕꯨ ꯍꯥꯏꯔꯤꯕ ꯃꯅꯤꯄꯨꯔ ꯑꯣꯇꯣꯅꯣꯃꯁ ꯀꯥꯎꯟꯁꯤꯜ ꯍꯥꯏꯕꯁꯦ ꯀꯅꯥꯒꯤꯁꯨ ꯃꯄꯥ ꯃꯄꯨꯅ ꯊꯝꯕ ꯃꯔꯟ ꯃꯊꯨꯝ ꯅꯠꯇꯦ꯫ ꯑꯩꯈꯣꯏꯅ ꯍꯥꯏꯖꯅꯤꯡꯉꯤ, ꯑꯁꯤ ꯑꯦꯅꯤ ꯑꯩꯈꯣꯏ ꯑꯁꯥꯝꯗ ꯂꯩꯔꯤꯕ ꯃꯌꯥꯝ, CSO ꯃꯌꯥꯝ ꯄꯨꯜꯂꯒ ꯇꯥꯟꯕꯗ ꯑꯀꯥꯏꯕ ꯂꯩꯇꯦ ꯍꯥꯏꯅ ꯑꯩ ꯃꯥꯏꯀꯩꯗꯒꯤ ꯊꯝꯖꯅꯤꯡꯉꯤ꯫ ꯁꯤꯗ ꯑꯣꯔꯒꯅꯥꯏꯖꯦꯁꯟ ꯑꯃꯈꯛꯇꯅ, ꯃꯥ ꯈꯛꯇꯅ ꯇꯥꯟꯗꯣꯏꯅꯤ, ꯃꯥ ꯈꯛꯇꯒꯤꯅꯤ, ꯀꯅꯥꯝ ꯆꯪꯕꯤꯔꯛꯀꯅꯨ ꯍꯥꯏꯕꯁꯤꯗꯤ ꯌꯥꯝꯅ ꯂꯩꯕꯥꯛ ꯃꯆꯥ ꯇꯥꯗꯕ ꯑꯉꯥꯡ ꯃꯆꯥꯒꯤ ꯋꯥꯐꯝꯅꯦꯅ ꯍꯥꯏꯖꯅꯤꯡꯉꯤ꯫ CSO ꯑꯃꯒꯤ ꯆꯤꯐ ꯑꯦꯗꯚꯥꯏꯖꯔꯗ ꯑꯁꯤꯒꯨꯝꯕ ꯋꯥꯉꯥꯡ ꯉꯥꯡꯕꯁꯦ ꯑꯩꯈꯣꯏ ꯌꯥꯝꯅ ꯅꯨꯡꯉꯥꯏꯖꯗꯦ, ꯇꯥꯔꯤꯕ ꯑꯩꯈꯣꯏ ꯌꯥꯝꯅ ꯂꯥꯏꯕꯛ ꯊꯤꯕꯅꯤ ꯍꯥꯏꯅ ꯍꯥꯏꯖꯅꯤꯡꯉꯤ꯫ ꯑꯗꯨꯒ ꯃꯈꯥ ꯇꯥꯕꯗ ꯑꯁꯤꯒ ꯂꯣꯏꯅ ꯂꯣꯏꯅꯅ ꯁꯣꯁꯤꯌꯦꯜ ꯃꯤꯗꯤꯌꯥꯗ ꯌꯥꯝꯅ ꯑꯩꯈꯣꯏꯒꯤ ꯆꯥꯎꯈꯠꯇꯕ ꯊꯧꯑꯣꯡꯗ ꯑꯩꯈꯣꯏꯒꯤ ꯂꯩꯕꯥꯛ ꯃꯆꯥ ꯇꯥꯗꯕ ꯑꯉꯥꯡ ꯃꯆꯥꯒꯤ ꯇꯥꯏꯞꯇ ꯑꯩꯈꯣꯏ ꯈꯨꯠ ꯈꯨꯠꯅꯒꯅꯤ, ꯑꯗꯨ ꯇꯧꯅꯒꯅꯤ ꯍꯥꯏꯅ ꯁꯣꯁꯤꯌꯦꯜ ꯃꯤꯗꯤꯌꯥꯗ ꯋꯥꯔꯅꯤꯡ ꯇꯧꯔꯛꯄ ꯑꯁꯤꯁꯦ ꯑꯩꯈꯣꯏꯒꯤ ꯇꯥꯔꯒ ꯌꯥꯝ ꯐꯖꯗꯕ ꯃꯑꯣꯡꯗ ꯑꯩꯈꯣꯏꯒꯤ YMCAꯒꯤ ꯏꯆꯤꯜ ꯏꯅꯥꯎꯁꯤꯡꯅ ꯌꯥꯝ ꯐꯖꯗꯕ ꯃꯑꯣꯡꯗ ꯍꯛꯆꯤꯟꯅꯅ ꯂꯧꯏꯁꯨ ꯑꯩꯅ ꯍꯥꯏꯖꯅꯤꯡꯉꯤ꯫ ꯑꯗꯨꯒ ꯃꯈꯥ ꯇꯥꯕꯗ ꯑꯩꯈꯣꯏ YMCAꯒꯤ ꯏꯆꯤꯜ ꯏꯅꯥꯎꯁꯤꯡꯗꯤ ꯑꯩꯈꯣꯏꯒꯤ ꯑꯥꯏꯟꯒꯤ ꯑꯣꯏꯕ ꯑꯩꯈꯣꯏꯒꯤ ꯃꯈꯥ ꯇꯥꯕ ꯑꯩꯈꯣꯏꯒꯤ ꯊꯧꯑꯣꯡ ꯅꯠꯇ꯭ꯔꯒ ꯑꯥꯏꯟꯒꯤ ꯑꯣꯏꯕ ꯃꯇꯦꯡ ꯑꯩꯈꯣꯏ ꯑꯦꯅꯤ ꯐ꯭ꯌꯨꯆꯔꯗ ꯑꯩꯈꯣꯏ ꯑꯗꯨꯁꯨ ꯑꯩꯈꯣꯏ ꯂꯧꯖꯔꯛꯀꯅꯤ꯫ ꯑꯗꯨꯒ ꯑꯦꯅꯤ ꯑꯩꯈꯣꯏ YMCAꯒꯤ ꯏꯆꯤꯜ ꯏꯅꯥꯎꯁꯤꯡꯗ ꯐ꯭ꯌꯨꯆꯔꯗ ꯄ꯭ꯔꯣꯕ꯭ꯂꯦꯝ ꯂꯥꯛꯑꯗꯤ ꯑꯩꯈꯣꯏꯒꯤ ꯍꯥꯏꯔꯤꯕ ꯃꯁꯥꯃꯛꯅ ꯍꯧꯖꯤꯛ ꯁꯣꯁꯤꯌꯦꯜ ꯃꯤꯗꯤꯌꯥꯗ ꯂꯥꯎꯊꯣꯛꯈꯤꯕ ꯈꯨꯠ ꯊꯣꯛꯅꯅꯤ, ꯑꯗꯨ ꯂꯣꯏꯔꯒ ꯑꯇꯩ ꯑꯇꯩ ꯇꯧꯅꯤ ꯍꯥꯏꯔꯤꯕ ꯃꯁꯥꯃꯛ ꯑꯥꯔꯃꯤꯌꯥꯒꯤ ꯆꯤꯐ ꯑꯦꯗꯚꯥꯏꯖꯔ ꯃꯍꯥꯛꯅ ꯑꯁꯤꯒꯤ ꯗꯥꯏꯔꯦꯛꯁꯟ ꯂꯧꯒꯗꯕꯅꯤ꯫ ꯑꯗꯨ ꯍꯥꯏꯖꯅꯤꯡꯉꯤ꯫ ꯉꯔꯥꯡ ꯂꯩꯕꯥꯛꯄꯣꯛꯄ ꯅꯨꯃꯤꯠꯇ Coordinating Committee on Manipur Integrity, ꯀꯣꯀꯣꯃꯤꯒꯤ ꯃꯤꯍꯨꯠ ꯀꯥꯡꯕꯨ ꯑꯃꯅ ꯅ꯭ꯌꯨ ꯗꯦꯜꯂꯤꯗ ꯚꯥꯔꯠ ꯂꯩꯉꯥꯛꯀꯤ ꯃꯤꯅꯤꯁꯇ꯭ꯔꯤ ꯑꯣꯐ ꯍꯣꯝ ꯑꯦꯐꯤꯌꯔꯁꯀꯤ ꯃꯀꯣꯛ ꯊꯣꯡꯕ ꯑꯣꯐꯤꯁꯤꯌꯦꯜꯁꯤꯡꯒ ꯃꯅꯤꯄꯨꯔꯗ ꯆꯠꯊꯔꯤꯕ ꯏꯔꯥꯡ ꯑꯁꯤ ꯂꯣꯏꯁꯤꯟꯅꯕꯒꯤ ꯄꯥꯟꯗꯝꯗ ꯃꯤꯐꯝ ꯑꯃ ꯄꯥꯡꯊꯣꯛꯈ꯭ꯔꯦ꯫ ꯄꯨꯡ 2ꯔꯣꯝ ꯆꯨꯞꯅ ꯆꯠꯊꯈꯤꯕ ꯃꯤꯐꯝ ꯑꯁꯤꯗ ꯃꯤꯅꯤꯁꯇ꯭ꯔꯤ ꯑꯣꯐ ꯍꯣꯝ ꯑꯦꯐꯤꯌꯔꯁꯀꯤ ꯃꯥꯏꯀꯩꯗꯒꯤ ꯑꯦꯗꯚꯥꯏꯖꯔ AK Mishra ꯑꯃꯁꯨꯡ ꯖꯣꯏꯟꯠ ꯗꯥꯏꯔꯦꯛꯇꯔ ꯁ꯭ꯔꯤ ꯔꯥꯖꯦꯁ ꯀꯥꯝꯕ꯭ꯂꯦ ꯁꯔꯨꯛ ꯌꯥꯈꯤ꯫ ꯃꯤꯐꯝ ꯑꯁꯤꯗ ꯀꯣꯀꯣꯃꯤꯅ ꯃꯦꯒꯤ ꯇꯥꯡ 3ꯗ ꯏꯝꯐꯥꯜꯗ ꯄꯥꯡꯊꯣꯛꯈꯤꯕ ꯃꯤꯌꯥꯝꯒꯤ ꯃꯤꯐꯝꯗ ꯂꯧꯈꯤꯕ ꯋꯥꯔꯦꯞꯁꯤꯡ ꯑꯗꯨꯒꯤ ꯃꯇꯥꯡꯗ ꯄꯥꯎꯗꯝꯈꯤ꯫ ꯃꯈꯥ ꯇꯥꯅ ꯒ꯭ꯋꯥꯂꯥꯇꯥꯕꯤ ꯊꯧꯗꯣꯛꯀꯤ ꯃꯇꯥꯡꯗ ꯃꯤꯌꯥꯝꯒꯤ ꯑꯄꯥꯝꯕꯁꯤꯡ ꯑꯃꯁꯨꯡ ꯋꯥꯀꯠꯁꯤꯡ ꯐꯣꯡꯗꯣꯛꯈꯤ꯫ ꯀꯣꯀꯣꯃꯤꯅ ꯅꯥꯔꯀꯣ ꯇꯦꯔꯣꯔꯤꯖꯝ ꯂꯣꯏꯅꯅ ꯉꯝꯈꯩ ꯂꯥꯟꯅ ꯂꯩꯉꯥꯛꯀꯤ ꯑꯌꯥꯕ ꯌꯥꯎꯗꯅ ꯆꯪꯂꯛꯄ ꯑꯃꯁꯨꯡ ꯄꯣꯄꯤ ꯄꯥꯝꯕꯤ ꯊꯥꯕ ꯑꯁꯤꯅ ꯄꯨꯔꯛꯂꯤꯕ ꯑꯀꯤꯕ ꯀꯌꯥꯒꯤ ꯃꯇꯥꯡꯗ ꯄꯥꯎꯗꯝꯈꯤ꯫ ꯃꯤꯆꯝ ꯃꯤꯌꯥꯝꯒꯤ ꯑꯋꯥꯕ ꯀꯣꯛꯍꯟꯅꯕ ꯁꯔꯀꯥꯔꯅ ꯊꯧꯔꯥꯡ ꯂꯧꯈꯠꯅꯕꯒꯤ ꯃꯇꯥꯡꯗ ꯑꯃꯁꯨꯡ ꯅꯤꯡꯇꯝꯅ ꯆꯠꯊꯣꯛ ꯆꯠꯁꯤꯟ ꯇꯧꯕ ꯌꯥꯍꯟꯕ, ꯂꯧꯃꯤꯁꯤꯡꯒꯤ ꯃꯥꯡ ꯇꯥꯛꯈꯤꯕ ꯀꯌꯥ ꯑꯗꯨꯒꯤ ꯈꯣꯇꯤꯄꯨꯔꯣꯟ ꯄꯤꯕꯤꯕ ꯑꯃꯁꯨꯡ ꯃꯈꯣꯏꯒꯤ ꯑꯙꯤꯀꯥꯔ ꯉꯥꯛ ꯁꯦꯟꯕꯤꯕ, ꯂꯥꯏꯐꯝꯁꯤꯡ ꯉꯥꯛ ꯁꯦꯟꯕꯤꯕ, ꯃꯥꯡꯈ꯭ꯔꯕ ꯃꯤꯑꯣꯏꯁꯤꯡ ꯑꯃꯁꯨꯡ ꯃꯌꯨꯝꯗ ꯍꯟꯖꯤꯟꯗ꯭ꯔꯤꯕ ꯃꯤꯑꯣꯏꯁꯤꯡ, IDPꯁꯤꯡꯒꯤꯗꯃꯛꯇ ꯃꯈꯣꯏꯒꯤ ꯑꯋꯥꯕꯁꯤꯡ ꯀꯣꯛꯍꯟꯕꯤꯅꯕ ꯇꯛꯁꯤꯟꯈꯤ꯫ ꯑꯔꯣꯏꯕꯗ ꯃꯥꯏꯀꯩ ꯑꯅꯤꯅ ꯁꯥꯟꯇꯤ ꯑꯃꯨꯛ ꯍꯟꯅ ꯄꯨꯔꯛꯅꯕ ꯑꯃꯁꯨꯡ ꯔꯥꯖ꯭ꯌꯗ ꯑꯃꯠꯇ ꯑꯣꯏꯅ ꯂꯩꯅꯕ ꯍꯣꯠꯅꯕꯗ ꯋꯥꯔꯤ ꯃꯈꯥ ꯆꯠꯊꯕꯗ ꯌꯥꯅꯈꯤ ꯍꯥꯏꯅ ꯀꯣꯀꯣꯃꯤꯒꯤ IPR convener ꯂꯥꯏꯈꯨꯔꯥꯝ ꯖꯌꯟꯇꯤꯅ ꯐꯣꯡꯗꯣꯛꯈꯤꯕ ꯄ꯭ꯔꯦꯁ ꯆꯦꯔꯣꯜ ꯑꯃꯗ ꯐꯣꯡꯗꯣꯔꯛꯂꯤ꯫ ꯃꯦꯒꯤ ꯇꯥꯡ 3, ꯍꯧꯈꯤꯕ ꯃꯦꯒꯤ ꯇꯥꯡ 3ꯗ ꯂꯧꯈꯤꯕ ꯃꯅꯤꯄꯨꯔ ꯃꯤꯌꯥꯝꯒꯤ ꯑꯗꯨꯒꯨꯝꯂꯕ ꯄꯤꯄꯜꯁ ꯀꯟꯚꯦꯟꯁꯟꯗ ꯂꯧꯈꯤꯕ ꯔꯤꯖꯣꯂꯨꯁꯟꯁꯤꯡ ꯑꯗꯨꯗ ꯌꯨꯝꯐꯝ ꯑꯣꯏꯕ ꯋꯥꯔꯦꯞꯁꯤꯡ ꯑꯗꯨ ꯌꯥꯝ ꯀꯨꯞꯅ ꯅꯩꯅꯈꯤ, ꯈꯟꯅꯃꯤꯟꯅꯈꯤ꯫ ꯑꯅꯤꯁꯨꯕꯗ ꯑꯩꯈꯣꯏ ꯒ꯭ꯋꯥꯜꯇꯥꯕꯤꯒꯤ ꯍꯟꯗꯛ ꯊꯣꯛꯏꯕ ꯌꯥꯝ ꯅꯨꯡꯉꯥꯏꯇꯕ ꯏꯁꯨ ꯑꯁꯤꯒꯤ ꯃꯇꯥꯡꯗꯁꯨ ꯑꯩꯈꯣꯏꯒꯤ ꯃꯥꯏꯀꯩꯗꯒꯤ ꯃꯅꯤꯄꯨꯔꯒꯤ ꯃꯤꯌꯥꯝꯗ ꯐꯥꯎꯔꯤꯕ ꯄꯦꯟꯗꯕ, ꯅꯨꯡꯉꯥꯏꯇꯕ ꯑꯃꯗꯤ ꯃꯗꯨꯒꯤ ꯁꯦꯟꯇꯤꯃꯦꯟꯠꯁꯤꯡ ꯑꯗꯨ ꯑꯩꯈꯣꯏ ꯆꯞ ꯆꯥꯅ ꯊꯝꯖꯈꯤꯕꯒ ꯂꯣꯏꯅꯅ ꯃꯅꯤꯄꯨꯔ ꯃꯤꯌꯥꯝꯅ ꯍꯧꯖꯤꯛ ꯇꯥꯜꯂꯤꯕ ꯄꯦꯟꯗꯕꯒꯤ ꯗꯤꯃꯥꯟꯁꯤꯡ ꯑꯗꯨ ꯆꯞ ꯆꯥꯅ ꯑꯩꯈꯣꯏ ꯊꯝꯖꯈꯤ꯫ ꯊꯝꯖꯈ꯭ꯔꯕ ꯃꯇꯨꯡꯗ ꯍꯥꯏꯔꯤꯕ ꯋꯥꯐꯝꯁꯤꯡ ꯑꯗꯨ ꯃꯤꯅꯤꯁꯇ꯭ꯔꯤꯒꯤ ꯑꯣꯐꯤꯁꯤꯌꯦꯜꯁꯤꯡꯒꯤ ꯁꯥꯏꯠꯇꯒꯤ ꯃꯈꯣꯏꯅ ꯋꯥꯐꯝꯁꯤꯡ ꯑꯗꯨ ꯅꯣꯠ ꯇꯧꯁꯤꯟꯕꯒ ꯂꯣꯏꯅꯅ ꯑꯗꯨꯒꯤ ꯆꯥꯅꯕ, ꯃꯗꯨꯒꯤ ꯂꯧꯈꯠꯐꯝ ꯊꯣꯛꯄ, ꯒꯚꯔꯟꯃꯦꯟꯠꯀꯤ ꯃꯥꯏꯀꯩꯗꯒꯤ ꯂꯧꯈꯠꯐꯝ ꯊꯣꯛꯄ ꯊꯕꯛꯁꯤꯡ ꯑꯗꯨ ꯂꯧꯈꯠꯅꯅꯕ ꯍꯣꯠꯅꯔꯒꯅꯤ ꯍꯥꯏꯗꯨꯅ ꯊꯝꯕꯤꯔꯛꯈꯤ꯫ ꯑꯍꯨꯝꯁꯨꯕꯗ ꯑꯩꯈꯣꯏꯅ ꯊꯝꯖꯈꯤꯕ ꯑꯦꯖꯦꯟꯗꯥꯁꯤ ꯑꯩꯈꯣꯏꯒꯤ ꯏꯁꯨ ꯑꯁꯤꯕꯨ, ꯃꯔꯨꯑꯣꯏꯅ ꯃꯅꯤꯄꯨꯔꯒꯤ ꯀ꯭ꯔꯥꯏꯁꯤꯁ ꯑꯁꯤꯗ ꯆꯦꯟꯅꯔꯤꯕ ꯃꯤꯑꯣꯏꯁꯤꯡ, ꯀꯥꯡꯂꯨꯞꯁꯤꯡ, ꯒ꯭ꯔꯨꯞꯁꯤꯡ, ꯑꯣꯔꯒꯅꯥꯏꯖꯦꯁꯟꯁꯤꯡꯒꯤ ꯃꯇꯥꯡꯗ ꯀꯨꯞꯅ ꯅꯩꯅꯈꯤ꯫ ꯍꯥꯏꯔꯤꯕ ꯑꯗꯨꯒꯤ ꯃꯇꯥꯡꯗꯨꯗ ꯑꯩꯈꯣꯏ ꯀꯣꯀꯣꯃꯤꯒꯤ ꯃꯥꯏꯀꯩꯗꯒꯤꯗꯤ ꯄꯤꯄꯜ ꯀꯟꯚꯦꯟꯁꯟꯗ ꯂꯧꯈꯤꯕ ꯋꯥꯔꯦꯞ ꯑꯗꯨ ꯌꯥꯝ ꯃꯌꯦꯛ ꯁꯦꯡꯅ ꯑꯃꯨꯛꯀ ꯍꯟꯅ ꯑꯩꯈꯣꯏ ꯅꯤꯡꯁꯤꯡꯗꯨꯅ ꯊꯝꯈꯤ꯫ ꯃꯄꯨꯡ ꯑꯣꯏꯅ ꯑꯩꯈꯣꯏ ꯃꯅꯤꯄꯨꯔ ꯀ꯭ꯔꯥꯏꯁꯤꯁꯀ ꯃꯔꯤ ꯂꯩꯅꯕ ꯏꯁꯨꯁꯤꯡ ꯑꯁꯤ ꯂꯣꯏꯁꯤꯟꯅꯅꯕ ꯍꯣꯠꯅꯕꯗ ꯀꯣꯀꯣꯃꯤꯒꯤ ꯃꯥꯏꯀꯩꯗꯒꯤꯗꯤ ꯒꯚꯔꯟꯃꯦꯟꯠ ꯑꯣꯐ ꯏꯟꯗꯤꯌꯥꯒꯤ ꯃꯥꯏꯀꯩ ꯈꯛꯇꯗ ꯑꯣꯏꯅ ꯑꯩꯈꯣꯏ ꯎꯅꯗꯨꯅ ꯏꯁꯨꯁꯤꯡ ꯑꯁꯤ ꯇꯥꯟꯅꯕ ꯇꯤꯡꯅꯕ ꯑꯃꯗꯤ ꯂꯣꯏꯁꯤꯟꯃꯤꯟꯅꯅꯕ ꯍꯣꯠꯅꯒꯅꯤ꯫ ꯑꯗꯨꯒ ꯃꯔꯨꯑꯣꯏꯅ ꯁꯨ ꯒ꯭ꯔꯨꯞꯁꯤꯡꯒ ꯑꯩꯈꯣꯏ ꯆꯠꯊꯔꯤꯕ ꯑꯗꯨꯒꯨꯝꯂꯕ ꯋꯥꯔꯤ ꯁꯥꯕ ꯅꯠꯇ꯭ꯔꯒ ꯃꯗꯨꯒꯤ ꯀ꯭ꯔꯥꯏꯁꯤꯁ ꯑꯁꯤꯒ ꯃꯔꯤ ꯂꯩꯅꯅ ꯅꯩꯅꯕꯒꯤ ꯃꯇꯥꯡ ꯑꯃ ꯂꯥꯛꯄ ꯀꯥꯟꯗꯗꯤ ꯃꯗꯨ ꯑꯩꯈꯣꯏꯒꯤ ꯃꯥꯏꯀꯩꯗꯒꯤ ꯃꯗꯨ ꯑꯩꯈꯣꯏ ꯃꯑꯣꯡ ꯑꯃꯠꯇꯗ ꯑꯩꯈꯣꯏ ꯁꯔꯨꯛ ꯌꯥꯔꯣꯏ꯫ ꯑꯗꯨ ꯃꯁꯤ ꯒꯚꯔꯟꯃꯦꯟꯠ ꯑꯣꯐ ꯏꯟꯗꯤꯌꯥꯅ ꯃꯈꯣꯏꯒꯤ ꯂꯦꯚꯦꯜꯗ ꯇꯧꯖꯒꯗꯕ ꯊꯕꯛꯅꯤ, ꯃꯗꯨꯗ ꯑꯩꯈꯣꯏꯅ ꯌꯥꯎꯔꯣꯏ꯫ ꯇꯧꯕꯇꯕꯨ ꯑꯩꯈꯣꯏ ꯆꯤꯟ, ꯀꯨꯀꯤ, ꯃꯤꯖꯣ, ꯖꯣꯃꯤ, ꯃꯥꯔ, ꯃꯔꯨꯑꯣꯏꯅ ꯃꯤꯆꯝ ꯃꯤꯌꯥꯝ, ꯃꯅꯤꯄꯨꯔꯤ ꯑꯣꯏꯅ ꯂꯩꯕ ꯄꯥꯝꯖꯕ ꯃꯤꯆꯝ ꯃꯤꯌꯥꯝ ꯑꯗꯨꯒꯤꯗꯃꯛꯇꯗꯤ ꯑꯩꯈꯣꯏ ꯁꯣꯏꯗꯅ ꯑꯩꯈꯣꯏ ꯄꯥꯏꯈꯠꯐꯝ ꯊꯣꯛꯄ ꯊꯕꯛꯁꯤꯡ ꯄꯥꯏꯈꯠꯅꯅꯕ ꯍꯣꯠꯅꯒꯅꯤ꯫ ꯇꯧꯕꯇꯕꯨ ꯑꯗꯨꯒꯤ ꯃꯥꯡꯖꯧꯅꯅ ꯑꯩꯈꯣꯏ ꯑꯦꯟꯇꯤ ꯄꯤꯁ, ꯍꯥꯏꯕꯗꯤ ꯁꯥꯟꯇꯤ ꯄꯨꯔꯛꯅꯅꯕ ꯍꯣꯠꯅꯕꯗ ꯑꯌꯦꯠ ꯑꯄꯟ ꯄꯤꯔꯤꯕ, ꯐꯣꯡꯅ ꯐꯣꯡꯅ ꯏꯔꯥꯡ ꯍꯧꯔꯤꯕ ꯑꯗꯨꯒꯨꯝꯂꯕ ꯏꯂꯤꯃꯦꯟꯠꯁꯤꯡ ꯑꯁꯤ ꯏꯟꯗꯤꯌꯥ ꯒꯚꯔꯟꯃꯦꯟꯠꯀꯤ ꯃꯥꯏꯀꯩꯗꯒꯤ ꯃꯗꯨ ꯍꯥꯟꯅ ꯀꯟꯇ꯭ꯔꯣꯜ ꯇꯧꯕ ꯑꯃꯗꯤ ꯀꯟꯇꯦꯟ ꯇꯧꯅꯅꯕ ꯍꯣꯠꯅꯕꯤꯒꯗꯕꯅꯤ ꯍꯥꯏꯕꯁꯤ ꯑꯩꯈꯣꯏꯒꯤ ꯃꯥꯏꯀꯩꯗꯒꯤ ꯌꯥꯝ ꯃꯌꯦꯛ ꯁꯦꯡꯅ ꯑꯩꯈꯣꯏ ꯊꯝꯖꯈꯤ꯫ ꯃꯔꯤꯁꯨꯕ ꯄꯣꯏꯟꯠꯇ ꯑꯩꯈꯣꯏꯅ ꯊꯝꯖꯔꯝꯕꯁꯤ ꯅꯥꯔꯀꯣ ꯇꯦꯔꯣꯔꯤꯖꯝ ꯑꯃꯗꯤ ꯑꯩꯈꯣꯏ ꯈꯨꯠꯂꯥꯏ ꯄꯥꯏꯕ ꯒ꯭ꯔꯨꯞꯁꯤꯡꯒꯤ ꯃꯇꯥꯡꯗ ꯑꯩꯈꯣꯏ ꯌꯥꯝꯅ ꯂꯨꯅ ꯃꯁꯤꯒꯤ ꯑꯣꯏꯕ ꯀꯟꯁꯔꯟꯁꯤꯡ ꯑꯩꯈꯣꯏ ꯊꯝꯖꯈꯤ꯫ ꯃꯔꯨꯑꯣꯏꯅ ꯃꯅꯤꯄꯨꯔꯗ ꯅꯥꯔꯀꯣ ꯇꯦꯔꯣꯔꯤꯖꯝꯒꯤ ꯑꯆꯧꯕ ꯑꯩꯈꯣꯏ ꯊ꯭ꯔꯦꯠ ꯑꯃ ꯂꯩꯔꯦ꯫ ꯃꯄꯨꯡ ꯑꯣꯏꯅ ꯃꯁꯤꯅ ꯃꯔꯝ ꯑꯣꯏꯔꯀꯥꯟꯗ ꯑꯩꯈꯣꯏ ꯀ꯭ꯔꯣꯁ ꯕꯣꯔꯗꯔ ꯏꯂꯤꯒꯦꯜ ꯏꯃꯤꯒ꯭ꯔꯦꯁꯟ, ꯑꯗꯒꯤꯗꯤ ꯑꯩꯈꯣꯏꯒꯤ ꯑꯗꯨꯅ ꯃꯔꯝ ꯑꯣꯏꯔꯀꯥꯟꯗ ꯋꯥꯏꯗ ꯁ꯭ꯄ꯭ꯔꯦꯗ ꯃꯅꯤꯄꯨꯔꯒꯤ ꯆꯤꯡꯒꯤ ꯁꯔꯨꯛꯁꯤꯡꯗ ꯏꯂꯤꯒꯦꯜ ꯑꯣꯄꯤꯌꯝ ꯀꯜꯇꯤꯚꯦꯁꯟ ꯂꯥꯛꯄ, ꯑꯗꯒꯤꯗꯤ ꯐꯣꯔꯦꯁꯠ ꯑꯦꯟꯀ꯭ꯔꯣꯆꯃꯦꯟꯠ ꯂꯥꯛꯄ, ꯑꯗꯒꯤꯗꯤ ꯑꯩꯈꯣꯏ ꯂꯣ ꯑꯦꯟ ꯑꯣꯔꯗꯔꯒꯤ ꯐꯤꯕꯝ ꯌꯥꯝ ꯁꯣꯛꯆꯤꯜꯂꯛꯄ ꯍꯥꯏꯕꯅꯆꯤꯡꯕ ꯋꯥꯐꯝꯁꯤꯡ ꯑꯁꯦ ꯅꯥꯔꯀꯣ ꯇꯦꯔꯣꯔꯤꯖꯝꯅ ꯃꯔꯝ ꯑꯣꯏꯔꯒ ꯊꯣꯛꯍꯜꯂꯛꯄ ꯄꯣꯠ ꯉꯥꯛꯇꯅꯤ꯫ ꯑꯗꯨꯒ ꯃꯗꯨꯒꯤ ꯑꯣꯄꯤꯌꯝ ꯀꯜꯇꯤꯚꯦꯁꯟꯁꯤꯡꯁꯤꯗꯒꯤ ꯐꯪꯉꯛꯄ ꯁꯦꯟꯐꯝꯁꯤꯡ ꯑꯗꯨꯅ ꯈꯨꯠꯂꯥꯏ ꯄꯥꯏꯕ ꯑꯥꯔꯝ ꯒ꯭ꯔꯨꯞ, ꯃꯔꯨꯑꯣꯏꯅ ꯃꯄꯥꯟꯗꯒꯤ ꯆꯪꯁꯤꯜꯂꯛꯄ ꯐꯣꯔꯦꯟ ꯑꯥꯔꯝ ꯒ꯭ꯔꯨꯞ ꯂꯤꯗꯔꯁꯤꯡꯅ ꯂꯤꯗ ꯇꯧꯕ ꯑꯗꯨꯒꯨꯝꯕ ꯒ꯭ꯔꯨꯞꯁꯤꯡ ꯑꯁꯦ ꯃꯁꯤꯗ ꯑꯆꯧꯕ ꯃꯄꯥꯡꯒꯜ ꯍꯥꯞꯆꯤꯟꯕ, ꯑꯗꯨꯒ ꯄꯨꯝꯅꯃꯛꯁꯤꯗꯒꯤ ꯍꯦꯟꯅ ꯑꯩꯈꯣꯏꯗ ꯄ꯭ꯔꯣꯕ꯭ꯂꯦꯝ ꯂꯩꯔꯤꯕꯗꯤ ꯏꯟꯗꯤꯌꯥ ꯒꯚꯔꯟꯃꯦꯟꯠꯀꯤ ꯃꯥꯏꯀꯩꯗꯒꯤ ꯃꯁꯤ 2008ꯇꯒꯤ ꯍꯧꯔꯒ ꯉꯁꯤ ꯐꯥꯎꯕ ꯃꯈꯣꯏꯗ ꯄꯤꯁ ꯄ꯭ꯔꯣꯁꯦꯁꯀꯤ ꯃꯤꯡꯗ ꯁꯨ ꯁꯥꯏꯟ ꯇꯧꯁꯤꯜꯂꯒ ꯐꯥꯏꯅꯥꯟꯁ ꯁꯄꯣꯔꯠ ꯄꯤꯕ ꯑꯃꯗꯤ ꯂꯩꯐꯝꯅ ꯆꯥꯕ ꯀꯦꯝꯞꯁꯤꯡ ꯁꯥꯗꯨꯅ ꯂꯩꯍꯟꯅꯅꯕꯒꯤ ꯊꯕꯛ ꯄꯥꯏꯈꯠꯂꯛꯄꯁꯤ ꯒꯚꯔꯟꯃꯦꯟꯠ ꯑꯣꯐ ꯏꯟꯗꯤꯌꯥꯒꯤ ꯃꯥꯏꯀꯩꯗ ꯑꯩꯈꯣꯏ ꯀꯣꯀꯣꯃꯤꯒꯤ ꯃꯥꯏꯀꯩꯗꯒꯤ ꯃꯁꯤ ꯑꯊꯨꯕꯗ ꯃꯁꯤ ꯑꯩꯈꯣꯏ ꯔꯤꯚ꯭ꯌꯨ ꯇꯧꯕ ꯑꯃꯗꯤ ꯃꯁꯤ ꯅꯧꯍꯧꯅꯅ ꯑꯩꯈꯣꯏ ꯇꯥꯟꯅꯔꯒ ꯀꯝꯗꯧꯅ ꯃꯁꯤ ꯍꯦꯟꯗꯜ ꯇꯧꯒꯗꯒꯦ ꯍꯥꯏꯕꯁꯦ ꯃꯗꯨ ꯇꯧꯕ ꯇꯉꯥꯏ ꯐꯗꯕ ꯂꯩ ꯍꯥꯏꯕꯁꯤꯃ ꯑꯩꯈꯣꯏ ꯊꯝꯖꯔꯝꯈꯤ꯫ ꯃꯉꯥꯁꯨꯕꯗ ꯑꯩꯈꯣꯏ ꯇꯉꯥꯏ ꯐꯗꯅ ꯍꯧꯖꯤꯛ ꯍꯧꯖꯤꯛꯀꯤ ꯃꯅꯤꯄꯨꯔ ꯃꯤꯌꯥꯝꯅ ꯏꯔꯥꯡ ꯑꯁꯤꯅ ꯃꯔꯝ ꯑꯣꯏꯔꯒ ꯊꯦꯡꯅꯔꯤꯕ ꯆꯩꯊꯦꯡꯁꯤꯡ, ꯐꯪꯉꯤꯕ ꯑꯋꯥꯕ ꯃꯩꯁꯥꯁꯤꯡ ꯑꯁꯦ ꯃꯁꯤ ꯀꯣꯛꯍꯟꯅꯅꯕꯒꯤꯗꯃꯛꯇ ꯑꯩꯈꯣꯏꯒꯤ ꯃꯥꯏꯀꯩꯗꯒꯤ ꯋꯥꯐꯝ ꯈꯔ ꯊꯝꯃꯝꯃꯤ꯫ ꯃꯗꯨꯗꯤ ꯑꯩꯈꯣꯏ ꯐ꯭ꯔꯤ ꯃꯨꯚꯃꯦꯟꯠꯀꯤ ꯏꯁꯨꯁꯤ ꯌꯥꯝ ꯊꯨꯅ ꯔꯤꯖꯣꯜꯚ ꯇꯧꯅꯅꯕ ꯍꯣꯠꯅꯕ ꯐꯪꯍꯟꯕ, ꯑꯗꯒꯤꯗꯤ ꯑꯩꯈꯣꯏ ꯂꯧꯃꯤꯁꯤꯡꯒꯤ ꯃꯥꯒꯤ ꯔꯥꯏꯠ ꯇꯨ ꯀꯜꯇꯤꯚꯦꯁꯟ, ꯃꯁꯥ ꯃꯁꯥꯒꯤ ꯂꯧꯗ ꯊꯕꯛ ꯁꯨꯕ ꯌꯥꯍꯟꯅꯅꯕ ꯍꯣꯠꯅꯕꯤꯕ, ꯑꯗꯣ ꯃꯈꯣꯏꯒꯤ ꯃꯥꯡ ꯇꯥꯛꯈ꯭ꯔꯤꯕ, ꯆꯍꯤ 2ꯁꯤꯗ ꯃꯥꯡ ꯇꯥꯛꯈ꯭ꯔꯤꯕꯁꯤꯡ ꯑꯗꯨꯒꯤ ꯃꯊꯧ ꯇꯥꯕ ꯃꯇꯦꯡ ꯄꯤꯕꯤꯕ, ꯑꯗꯨꯒ ꯑꯩꯈꯣꯏꯒꯤ ꯂꯥꯏꯐꯝꯂꯦꯟꯁꯤꯡꯕꯨ ꯉꯥꯛꯄꯤ ꯁꯦꯟꯕꯤꯕ ꯑꯃꯗꯤ ꯃꯥꯡꯈ꯭ꯔꯕꯁꯤꯡꯒꯤꯗꯃꯛꯇ ꯑꯆꯨꯝꯕ ꯋꯥꯌꯦꯜ ꯑꯃ ꯑꯊꯨꯕꯗ ꯄꯤꯅꯅꯕ ꯍꯣꯠꯅꯕ, ꯂꯣꯏꯅꯅ ꯑꯩꯈꯣꯏ ꯃꯌꯨꯝ ꯃꯀꯩ ꯀꯥꯏꯗꯅ ꯆꯦꯜꯂꯒ ꯂꯩꯔꯤꯕ, ꯂꯥꯟꯖꯦꯟꯅꯔꯒ ꯂꯩꯔꯤꯕ IDPꯁꯤꯡꯒꯤ ꯔꯤꯁꯦꯇꯜꯃꯦꯟꯒꯤ ꯏꯁꯨ, ꯂꯣꯏꯅ ꯂꯣꯏꯅꯅ ꯃꯈꯣꯏꯒꯤ ꯍꯧꯖꯤꯛ ꯍꯧꯖꯤꯛ ꯊꯦꯡꯅꯔꯤꯕ ꯈꯨꯗꯣꯡꯆꯥꯗꯕ, ꯃꯍꯩ ꯃꯁꯤꯡ ꯇꯝꯕꯒꯤ, ꯑꯅꯥ ꯂꯥꯌꯦꯡꯒꯤ ꯀꯔꯤꯒꯤ ꯃꯌꯥꯝꯁꯤꯁꯨ ꯈꯔ ꯃꯁꯛ ꯊꯣꯛꯅ ꯂꯣꯏꯁꯤꯟꯕ ꯉꯝꯅꯅꯕ ꯈꯔ ꯑꯊꯨꯕꯗ ꯑꯔꯖꯦꯟꯠꯂꯤ ꯊꯕꯛ ꯄꯥꯏꯈꯠꯄꯒꯤ ꯇꯉꯥꯏꯐꯗꯕ ꯂꯩ, ꯃꯗꯨ ꯄꯥꯏꯈꯠꯅꯕ ꯍꯣꯠꯅꯁꯤ ꯍꯥꯏꯗꯨꯅ ꯑꯗꯨꯃ ꯊꯝꯖꯔꯝꯈꯤ꯫ ꯃꯍꯥꯔꯥꯖ ꯒꯝꯚꯤꯔ ꯁꯤꯡ ꯃꯦꯃꯣꯔꯤꯌꯦꯜ ꯀꯃꯤꯇꯤ, ꯆꯟꯗ꯭ꯔꯄꯨꯔ ꯀꯁꯥꯔꯒꯤ ꯃꯇꯝ ꯀꯨꯏꯅ ꯖꯦꯅꯔꯦꯜ ꯁꯦꯀ꯭ꯔꯦꯇꯔꯤꯒꯤ ꯊꯧꯗꯥꯡ ꯄꯨꯕꯤꯔꯝꯕ ꯅꯥꯎꯔꯦꯝ ꯃꯅꯤꯆꯟꯗ꯭ꯔ ꯃꯁꯥꯒꯤ ꯑꯅꯥꯕ ꯑꯃꯅ ꯃꯔꯝ ꯑꯣꯏꯗꯨꯅ ꯉꯔꯥꯡ ꯂꯩꯈꯤꯗ꯭ꯔꯦ꯫ ꯂꯩꯈꯤꯗꯕ ꯃꯇꯝꯗ ꯃꯁꯥꯒꯤ ꯆꯍꯤ 65 ꯁꯨꯈ꯭ꯔꯦ꯫ ꯃꯍꯥꯛꯅ ꯂꯩꯈꯤꯗꯕꯗ ꯀꯃꯤꯇꯤ ꯑꯁꯤꯅ ꯉꯔꯥꯡ ꯆꯟꯗ꯭ꯔꯄꯨꯔ ꯃꯍꯥꯗꯦꯕ ꯃꯟꯗꯤꯔꯗ ꯀꯃꯤꯇꯤꯒꯤ ꯄ꯭ꯔꯦꯁꯤꯗꯦꯟꯠ ꯀꯩꯁꯥꯝ ꯕꯤꯗ꯭ꯌꯥꯄꯇꯤꯅ ꯃꯤꯐꯝ ꯃꯄꯨ ꯑꯣꯏꯗꯨꯅ ꯄꯥꯡꯊꯣꯛꯈꯤꯕ ꯃꯤꯐꯝꯗ ꯂꯩꯈꯤꯗ꯭ꯔꯕꯒꯤ ꯊꯋꯥꯏꯅ ꯂꯥꯏꯔꯝꯂꯦꯟꯗ ꯏꯪꯅ ꯆꯤꯛꯅ ꯂꯩꯔꯨꯅꯕ ꯃꯤꯅꯤꯠ 2 ꯇꯨꯃꯤꯟꯅ ꯂꯦꯞꯇꯨꯅ ꯊꯧꯅꯤꯃꯤꯟꯅꯈꯤ꯫ ꯅꯥꯎꯔꯦꯝ ꯃꯅꯤꯆꯟꯗ꯭ꯔ ꯃꯅꯤꯄꯨꯔꯤ ꯈꯨꯟꯅꯥꯏ ꯑꯁꯤꯒꯤꯗꯃꯛ ꯊꯋꯥꯏ ꯍꯛꯆꯥꯡ ꯀꯠꯊꯣꯛꯄ ꯉꯝꯕ ꯊꯧꯅꯥ ꯂꯩꯕ ꯃꯤꯑꯣꯏ ꯑꯃꯅꯤ꯫ ꯃꯍꯥꯛꯅ ꯂꯩꯈꯤꯗꯕ ꯑꯁꯤ ꯆꯟꯗ꯭ꯔꯄꯨꯔ, ꯕꯥꯁꯀꯥꯟꯗꯤ ꯑꯃꯗꯤ ꯃꯅꯤꯄꯨꯔꯤ ꯈꯨꯟꯅꯥꯏꯒꯤ ꯑꯔꯪꯕ ꯊꯋꯥꯟꯃꯤꯆꯥꯛ ꯑꯃ ꯀꯦꯟꯈꯤꯕꯒꯨꯝꯕꯅꯤ ꯍꯥꯏꯔꯗꯨꯅ ꯃꯍꯥꯛꯀꯤ ꯏꯃꯨꯡ ꯃꯅꯨꯡꯒꯤ ꯑꯋꯥꯕꯗꯁꯨ ꯀꯃꯤꯇꯤ ꯑꯁꯤꯅ ꯁꯔꯨꯛ ꯌꯥꯖꯔꯤ ꯍꯥꯏꯅ ꯃꯤꯐꯝ ꯃꯄꯨꯅ ꯐꯣꯡꯗꯣꯛꯈꯤ꯫ ꯃꯤꯐꯝ ꯑꯗꯨꯗ VP N ꯁꯨꯅꯥꯃꯅꯤ, K ꯁꯨꯔꯖꯕꯥꯕꯨ, assistant secretary N Mohan ꯑꯃꯗꯤ ꯃꯅꯤꯀꯥꯟꯇꯅꯆꯤꯡꯕ ꯃꯤꯑꯣꯏꯁꯤꯡ ꯁꯔꯨꯛ ꯌꯥꯈꯤ꯫ ꯁꯧꯗꯤ ꯑꯔꯕꯇ ꯖꯤꯜꯍꯖꯀꯤ ꯊꯥ ꯎꯈ꯭ꯔꯕ ꯃꯇꯨꯡꯗ ꯁꯦꯡꯂꯕ ꯍꯖꯀꯤ ꯃꯔꯨꯑꯣꯏꯕ ꯁꯔꯨꯛ ꯑꯣꯏꯔꯤꯕ ꯑꯔꯥꯐꯥꯒꯤ ꯅꯨꯃꯤꯠ ꯖꯨꯟꯒꯤ ꯇꯥꯡ 5ꯗ ꯑꯃꯁꯨꯡ ꯏꯗꯨꯜ ꯑꯖꯍꯥꯅ ꯖꯨꯟꯒꯤ ꯇꯥꯡ 6 ꯏꯔꯥꯏ ꯅꯨꯃꯤꯠꯇ ꯄꯥꯡꯊꯣꯛꯂꯒꯅꯤ ꯍꯥꯏꯔꯤ꯫ ꯏꯁꯂꯥꯝꯒꯤ ꯀꯦꯂꯦꯟꯗꯔ ꯃꯇꯨꯡ ꯏꯟꯅ ꯖꯤꯜꯍꯖ ꯊꯥ ꯑꯁꯤ ꯆꯍꯤꯒꯤ ꯑꯔꯣꯏꯕ ꯊꯥ ꯑꯣꯏꯔꯤ ꯑꯃꯁꯨꯡ ꯃꯥꯂꯦꯝ ꯁꯤꯟꯕ ꯊꯨꯡꯅ ꯃꯨꯁꯂꯤꯝꯁꯤꯡꯅ ꯆꯍꯤ ꯈꯨꯗꯤꯡꯒꯤ ꯄꯥꯡꯊꯣꯛꯄ ꯍꯖꯀꯤ ꯊꯧꯔꯝꯁꯤꯡ ꯑꯁꯤ ꯊꯥ ꯑꯁꯤꯗ ꯄꯥꯡꯊꯣꯛꯏ꯫ ꯍꯖꯀꯤ ꯈ꯭ꯋꯥꯏꯗꯒꯤ ꯃꯔꯨꯑꯣꯏꯕ ꯊꯧꯔꯝ ꯑꯔꯥꯐꯥꯒꯤ ꯅꯨꯃꯤꯠ ꯖꯨꯟꯒꯤ ꯇꯥꯡ 5 ꯁꯒꯣꯜꯁꯦꯟ ꯅꯨꯃꯤꯠꯇ ꯄꯥꯡꯊꯣꯛꯂꯒꯅꯤ꯫ ꯃꯁꯤꯒꯤ ꯃꯇꯨꯡ ꯏꯟꯅ ꯖꯨꯟꯒꯤ ꯇꯥꯡ 6 ꯏꯔꯥꯏ ꯅꯨꯃꯤꯠꯇ ꯀꯠꯊꯣꯛꯄꯒꯤ ꯅꯨꯃꯤꯠ ꯑꯣꯏꯔꯤꯕ ꯏꯗꯨꯜ ꯑꯖꯍꯥ ꯄꯥꯡꯊꯣꯛꯀꯅꯤ ꯍꯥꯏꯔꯤ꯫ Central Board of Director Taxes, CBDTꯅ income tax return file ꯇꯧꯕꯒꯤ ꯑꯔꯣꯏꯕ ꯅꯨꯃꯤꯠ ꯖꯨꯂꯥꯏꯒꯤ ꯇꯥꯡ 31 ꯑꯣꯏꯔꯝꯕ ꯑꯗꯨ ꯁꯦꯞꯇꯦꯝꯕꯔꯒꯤ 15 ꯐꯥꯎꯕ ꯁꯥꯡꯗꯣꯛꯍꯟꯈ꯭ꯔꯦ꯫ CBDTꯒꯤ ꯄꯥꯎ ꯑꯁꯤꯅ ꯍꯥꯏ, ꯃꯇꯝ ꯁꯥꯡꯗꯣꯛꯍꯟꯈꯤꯕ ꯑꯁꯤꯅ ꯏꯟꯀꯝ ꯇꯦꯛꯁ ꯔꯤꯇꯔꯟ ꯐꯣꯔꯝꯁꯤꯡ ꯅꯤꯌꯣꯝ ꯆꯨꯝꯅ ꯄꯤꯕꯗ ꯃꯇꯦꯡ ꯑꯣꯏꯔꯒꯅꯤ ꯍꯥꯏꯔꯤ꯫ ꯂꯩꯉꯥꯛꯀꯤ ꯊꯧꯔꯥꯡ ꯑꯁꯤꯕꯨ ꯃꯤꯌꯥꯝ ꯑꯃꯁꯨꯡ ꯇꯦꯛꯁꯀꯤ ꯑꯦꯛꯁꯄꯔꯠꯁꯤꯡꯅ ꯇꯔꯥꯝꯅ ꯑꯣꯛꯂꯤ꯫ ꯑꯀꯤꯕ ꯐꯪꯅ ꯍꯛꯆꯥꯡ ꯃꯥꯡꯅꯤꯡꯉꯥꯏ ꯑꯣꯏꯕ ꯄꯣꯠꯂꯝꯁꯤꯡ ꯄꯨꯕ ꯂꯥꯏꯕꯦꯔꯤꯌꯥ ꯂꯩꯕꯥꯛꯀꯤ ꯖꯍꯥꯖ ꯑꯃ ꯀꯦꯔꯂꯥ ꯁꯃꯨꯗ꯭ꯔ ꯇꯣꯔꯕꯥꯟ ꯃꯅꯥꯛꯇ ꯉꯔꯥꯡ ꯂꯨꯞꯊꯈ꯭ꯔꯦ꯫ ꯍꯤꯔꯝ ꯑꯁꯤꯒꯤ ꯃꯇꯥꯡꯗ ꯀꯦꯔꯂꯥ ꯔꯥꯖ꯭ꯌ ꯁꯔꯀꯥꯔꯅ ꯃꯐꯝ ꯑꯗꯨꯒꯤ ꯃꯤꯌꯥꯝꯗ ꯆꯦꯛꯁꯤꯜꯋꯥ ꯂꯥꯎꯊꯣꯛꯈ꯭ꯔꯦ꯫ ꯍꯛꯆꯥꯡ ꯃꯥꯡꯅꯤꯡꯉꯥꯏ ꯑꯣꯏꯕ ꯀꯦꯃꯤꯀꯦꯜ ꯃꯌꯥꯝ ꯌꯥꯎꯔꯕ ꯄꯣꯠꯂꯝꯁꯤꯡ ꯄꯨꯕ ꯖꯍꯥꯖ ꯑꯁꯤꯅ ꯂꯨꯞꯊꯈꯤꯕ ꯑꯁꯤꯅ ꯁꯃꯨꯗ꯭ꯔꯒꯤ ꯏꯁꯤꯡꯗ ꯍꯛꯆꯥꯡ ꯃꯥꯡꯅꯤꯡꯉꯥꯏ ꯑꯣꯏꯕ ꯀꯦꯃꯤꯀꯦꯜꯁꯤꯡ ꯑꯗꯨ ꯊꯥꯗꯣꯔꯛꯄ ꯌꯥꯏ ꯍꯥꯏꯅ ꯐꯣꯡꯗꯣꯛꯈ꯭ꯔꯦ꯫ ꯔꯥꯖ꯭ꯌ ꯂꯩꯉꯥꯛꯀꯤ ꯌꯥꯊꯪ ꯃꯇꯨꯡ ꯏꯟꯅ ꯀꯣꯁ ꯒꯥꯔꯗꯀꯤ ꯇꯤꯝꯅ ꯐꯤꯚꯝ ꯑꯁꯤꯗ ꯆꯦꯛꯁꯤꯜ ꯊꯧꯔꯥꯡ ꯂꯧꯈꯠꯈ꯭ꯔꯦ꯫ All Jiribam Sports Association, AJSAꯅ ꯁꯤꯟꯗꯨꯅ ꯖꯤꯔꯤꯕꯥꯝ ꯍꯥꯌꯔ ꯁꯦꯀꯦꯟꯗꯔꯤ ꯁ꯭ꯀꯨꯜꯒꯤ ꯁꯥꯟꯅꯕꯨꯡꯗ ꯇꯤꯝ 19ꯅ ꯁꯔꯨꯛ ꯌꯥꯗꯨꯅ ꯆꯠꯊꯔꯤꯕ ꯑꯍꯥꯟꯕ ꯁꯇꯤꯁ ꯆꯟꯗ꯭ꯔ ꯔꯥꯏ Memorial Mini Boys Under 13 Futsal Tournament 2025ꯒꯤ ꯉꯔꯥꯡ ꯁꯥꯟꯅꯈꯤꯕ ꯄ꯭ꯔꯤꯂꯤꯃꯤꯅꯔꯤ ꯂꯤꯒ ꯔꯥꯎꯟ ꯃꯦꯆꯀꯤ ꯑꯍꯥꯟꯕ ꯃꯦꯆꯇ ꯏꯆꯦꯜ ꯀ꯭ꯂꯕꯅ ꯃꯉꯥꯜ ꯀ꯭ꯂꯕꯄꯨ ꯒꯣꯜ 2-1ꯗ ꯃꯥꯏꯊꯤꯍꯟꯈ꯭ꯔꯦ꯫ ꯑꯅꯤꯁꯨꯕ ꯃꯦꯆꯇ ꯃꯩꯔꯥ ꯀ꯭ꯂꯕꯅ LECBꯕꯨ ꯒꯣꯜ 6-0ꯗ, ꯑꯗꯨꯒ ꯑꯍꯨꯝꯁꯨꯕ ꯃꯦꯆꯇꯅ ꯌꯥꯋꯜ ꯀ꯭ꯂꯕꯅ RCCꯕꯨ ꯒꯣꯜ 3-1ꯗ ꯃꯥꯏꯊꯤꯕ ꯄꯤꯈꯤ꯫ ꯃꯦꯆꯁꯤꯡ ꯑꯁꯤ A Joykumar, KH ꯅꯤꯜꯀꯃꯜ ꯑꯃꯁꯨꯡ ꯑꯃꯥꯖꯤꯡ ꯄꯥꯟꯃꯩꯅ ꯀꯟꯗꯛ ꯇꯧꯕꯤꯈꯤ꯫ ꯇꯣꯔꯅꯥꯃꯦꯟꯠ ꯑꯁꯤꯒꯤ ꯉꯁꯤ ꯑꯍꯥꯟꯕ ꯃꯦꯆ ꯅꯨꯡꯊꯤꯜꯒꯤ ꯄꯨꯡ 2:30 ꯇꯥꯕ ꯃꯇꯝꯗ PSGꯒ UPCꯒ ꯁꯥꯟꯅꯒꯅꯤ꯫ ꯑꯅꯤꯁꯨꯕ ꯃꯦꯆꯇꯅ ꯑꯣꯔꯤꯌꯦꯟꯇꯦꯜ ꯀ꯭ꯂꯕꯀ ꯏꯆꯦꯜ ꯀ꯭ꯂꯕꯀ, ꯑꯗꯨꯒ ꯑꯍꯨꯝꯁꯨꯕ ꯃꯦꯆꯇꯅ LECAꯒ RCCꯒ ꯁꯥꯟꯅꯒꯅꯤ꯫ ꯈꯪꯍꯟꯖꯕ ꯑꯃ, ꯂꯈꯤꯄꯨꯔ ꯋꯦꯁ ꯕꯖꯥꯔꯒꯤ PHC ꯃꯅꯥꯛꯇ ꯂꯩꯔꯤꯕ ꯍꯦꯜꯊ ꯀꯦꯌꯔ ꯐꯥꯔꯃꯥꯁꯤꯗ ꯃꯈꯜ ꯃꯈꯥ ꯑꯅꯥ ꯂꯥꯌꯦꯡꯒꯤꯗꯃꯛ ꯃꯃꯤꯡ ꯂꯩꯔꯕ ꯗꯣꯛꯇꯔ ꯀꯌꯥꯅ ꯂꯥꯌꯦꯡꯒꯗꯧꯔꯤ꯫ ꯑꯥꯔꯊ꯭ꯔꯥꯏꯇꯤꯁ, ꯄꯦꯔꯥꯂꯥꯏꯁꯤꯁ, ꯗꯥꯏꯕꯦꯇꯤꯁ, ꯄ꯭ꯔꯣꯁꯇꯦꯠꯀꯤ ꯄ꯭ꯔꯣꯕ꯭ꯂꯦꯝ, ꯀꯤꯗꯅꯤꯗ ꯅꯨꯡ ꯂꯩꯕ ꯑꯃꯗꯤ ꯂꯤꯚꯔ ꯆꯥꯎꯊꯣꯛꯄꯅꯆꯤꯡꯕꯒꯤꯗꯃꯛꯇ ꯗꯥꯛꯇꯔ ꯑꯦꯟ ꯔꯟꯖꯤꯠ ꯁꯤꯡ, MBBS, DMB, DScꯅ ꯁꯒꯣꯜꯁꯦꯟ ꯈꯨꯗꯤꯡꯒꯤ ꯅꯨꯡꯊꯤꯜꯒꯤ ꯄꯨꯡ 1ꯗꯒꯤꯅ ꯅꯨꯃꯤꯗꯥꯡꯋꯥꯏꯔꯝ ꯄꯨꯡ 6 ꯐꯥꯎꯕ ꯂꯥꯌꯦꯡꯒꯗꯧꯔꯤ꯫ ꯑꯗꯨꯒ ꯗꯥꯏꯕꯦꯇꯤꯁꯀꯤ ꯂꯝꯗ ꯊꯣꯏꯗꯣꯛꯅ ꯈꯪ ꯍꯩꯔꯕ ꯖꯦꯅꯔꯦꯜ ꯐꯤꯖꯤꯁꯤꯌꯟ ꯗꯥꯛꯇꯔ ꯔꯣꯍꯤꯠ ꯇꯤꯒꯥ, MBBS, MDꯅ ꯌꯨꯝꯁꯀꯩꯁ ꯈꯨꯗꯤꯡꯒꯤ ꯅꯨꯡꯊꯤꯜꯒꯤ ꯄꯨꯡ 2ꯗꯒꯤ ꯅꯨꯃꯤꯗꯥꯡꯋꯥꯏꯔꯝ ꯄꯨꯡ 6 ꯐꯥꯎꯕ ꯂꯥꯌꯦꯡꯒꯗꯧꯔꯤ꯫ ꯑꯗꯣꯝꯒꯤ ꯈꯨꯗꯣꯡꯆꯥꯕ ꯃꯇꯨꯡ ꯏꯟꯅ ꯃꯣꯕꯥꯏꯜ ꯅꯝꯕꯔ 9612167161 ꯅꯝꯕꯔ ꯑꯁꯤꯗ ꯃꯥꯡꯖꯧꯅꯅ ꯕꯨꯀꯤꯡ ꯇꯧꯕꯤꯅꯅꯕ ꯂꯈꯤꯄꯨꯔ ꯋꯦꯁ ꯕꯖꯥꯔꯒꯤ PHC ꯃꯅꯥꯛꯇ ꯂꯩꯔꯤꯕ ꯍꯦꯜꯊ ꯀꯦꯌꯔ ꯐꯥꯔꯃꯥꯁꯤꯒꯤ ꯃꯥꯏꯀꯩꯗꯒꯤ ꯈꯪꯍꯜꯂꯛꯂꯤ꯫ ꯈꯪꯍꯟꯖꯕ ꯑꯃ, ꯍꯦꯜꯊ ꯀꯦꯌꯔ ꯑꯃꯗꯤ ꯄꯦꯔꯥꯃꯦꯗꯤꯀꯦꯜ ꯁꯥꯏꯟꯁꯇ ꯌꯨꯅꯤꯚꯔꯁꯤꯇꯤ ꯒ꯭ꯔꯥꯟꯠꯁ ꯀꯃꯤꯁꯟꯅ ꯁꯛꯈꯪꯂꯕ ꯆꯍꯤ 1ꯒꯤ ꯗꯤꯄ꯭ꯂꯣꯃꯥ, ꯆꯍꯤ 2ꯒꯤ ꯑꯦꯗꯚꯥꯟꯁ ꯗꯤꯄ꯭ꯂꯣꯃꯥ, ꯑꯗꯨꯒ ꯆꯍꯤ 3ꯒꯤ ꯕꯦꯆꯦꯂꯔ ꯑꯣꯐ ꯚꯣꯀꯦꯁꯟ ꯀꯣꯔꯁ ꯇꯝꯕ ꯌꯥꯔꯒꯅꯤ꯫ Institute of Medical and Paramedical Science, Silchar ꯑꯃꯗꯤ ꯒ꯭ꯔꯦꯁꯋꯦꯜ ꯍꯣꯁꯄꯤꯇꯥꯜ, ꯃꯦꯍꯔꯄꯨꯔ, ꯁꯤꯜꯆꯔ ꯑꯅꯤꯅ ꯈꯨꯠꯁꯝꯅꯗꯨꯅ ꯂꯤꯡꯒ꯭ꯌꯥ ꯕꯤꯗ꯭ꯌꯥꯄꯤꯊ ꯌꯨꯅꯤꯚꯔꯁꯤꯇꯤ, ꯐꯔꯤꯗꯥꯕꯥꯗꯀꯤ ꯃꯈꯥꯗ ꯀꯣꯔꯁ ꯑꯁꯤ ꯇꯝꯕꯤꯕ ꯍꯧꯔꯦ꯫ ꯍꯦꯜꯊ ꯀꯦꯌꯔꯒꯤ ꯐꯤꯜꯗ ꯁ꯭ꯀꯤꯜ ꯗꯤꯕꯦꯂꯞꯃꯦꯟ ꯑꯣꯏꯔꯤꯕ Medical Laboratory Technician, Operation Theatre Technician, Physiotherapist, Radiology Imaging Technician, Patient Care Managementꯅꯆꯤꯡꯕ 12 pass ꯇꯧꯔꯕꯁꯤꯡꯅ ꯇꯝꯕ ꯌꯥꯔꯕ ꯀꯣꯔꯁꯁꯤꯡ ꯑꯁꯤ ꯇꯝꯗꯨꯅ ꯏꯁꯥꯅ ꯏꯁꯥꯕꯨ ꯊꯕꯛ ꯄꯤꯖꯕꯒꯤ ꯈꯨꯗꯣꯡꯆꯥꯕ ꯂꯧꯕꯤꯌꯨ꯫ ꯑꯗꯨꯒ Nursing, Yoga Attendant, First Aid Training, Emergency Medical Staff ꯑꯃꯗꯤ RMP ꯀꯣꯔꯁꯅꯆꯤꯡꯕꯒꯤ ꯑꯇꯦꯟꯕ ꯃꯇꯝꯒꯤ ꯑꯣꯏꯕ ꯀꯣꯔꯁꯁꯤꯡꯒꯤꯗꯃꯛꯇꯁꯨ ꯑꯦꯗꯃꯤꯁꯟ ꯍꯧꯖꯔꯦ꯫ ꯑꯀꯨꯞꯄ ꯃꯔꯣꯜꯒꯤꯗꯃꯛ Institute of Medical and Paramedical Science, Ismail Market, Central Road, ꯁꯤꯜꯆꯔꯗ ꯂꯦꯡꯁꯤꯟꯕꯤꯔꯛꯎ, ꯅꯠꯇ꯭ꯔꯒ ꯃꯣꯕꯥꯏꯜ ꯅꯝꯕꯔ 9395732456ꯇ ꯄꯥꯎ ꯐꯥꯎꯅꯕꯤꯌꯨ꯫ ꯂꯈꯤꯄꯨꯔ ꯑꯣꯟꯂꯥꯏꯟ ꯆꯦꯅꯦꯜ ꯑꯁꯤꯕꯨ ꯌꯦꯡꯕꯤꯔꯤꯕꯁꯤꯡꯅ ꯄꯥꯎ ꯑꯁꯤꯕꯨ ꯂꯥꯏꯛ ꯑꯃꯗꯤ ꯁꯦꯌꯔ ꯇꯧꯕꯤꯌꯨ ꯑꯃꯗꯤ ꯍꯧꯖꯤꯛ ꯐꯥꯎꯕ ꯆꯦꯅꯦꯜ ꯑꯁꯤꯕꯨ ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯕꯤꯌꯨ꯫ ꯑꯔꯣꯏꯕꯗ ꯃꯔꯨꯑꯣꯏꯕ ꯄꯥꯎ ꯑꯃꯨꯛ ꯍꯟꯅ꯫ ꯀꯁꯥꯔ ꯖꯤꯂꯥꯒꯤ ꯁꯨꯇꯣꯃꯝꯗ ꯃꯣꯗꯦꯜ ꯍꯣꯁꯄꯤꯇꯥꯜꯗ ꯁꯤꯖꯦꯔꯤꯌꯟ ꯑꯣꯄꯔꯦꯁꯟ ꯃꯥꯏ ꯄꯥꯛꯅ ꯄꯥꯡꯊꯣꯛꯈ꯭ꯔꯦ꯫ ꯑꯥꯃꯤꯌꯥ ꯈꯛꯇꯅ ꯃꯅꯤꯄꯨꯔꯤ ꯑꯣꯇꯣꯅꯣꯃꯁ ꯀꯥꯎꯟꯁꯤꯜ ꯗꯤꯃꯥꯟ ꯇꯧꯕꯒꯤ ꯋꯥꯐꯝ ꯐꯣꯡꯗꯣꯔꯛꯄꯗ YMCA ꯑꯁꯥꯝꯅ ꯄꯦꯟꯗꯕ ꯐꯣꯡꯗꯣꯔꯛꯂꯤ꯫ ꯀꯣꯀꯣꯃꯤꯅ ꯃꯅꯤꯄꯨꯔꯗ ꯊꯣꯛꯂꯤꯕ ꯏꯔꯥꯡꯒꯤ ꯃꯇꯥꯡꯗ ꯚꯥꯔꯠ ꯂꯩꯉꯥꯛꯀꯤ ꯃꯤꯅꯤꯁꯇ꯭ꯔꯤ ꯑꯣꯐ ꯍꯣꯝ ꯑꯦꯐꯤꯌꯔꯁꯀꯤ ꯃꯀꯣꯛ ꯊꯣꯡꯕ ꯑꯣꯐꯤꯁꯤꯌꯦꯜꯁꯤꯡꯒ ꯅ꯭ꯌꯨ ꯗꯦꯜꯂꯤꯗ ꯋꯥꯔꯤ ꯁꯥꯟꯅꯈ꯭ꯔꯦ꯫ ꯃꯍꯥꯔꯥꯖ ꯒꯝꯚꯤꯔ ꯁꯤꯡ ꯃꯦꯃꯣꯔꯤꯌꯦꯜ ꯀꯃꯤꯇꯤꯒꯤ ꯖꯦꯅꯔꯦꯜ ꯁꯦꯀ꯭ꯔꯦꯇꯔꯤ ꯅꯥꯎꯔꯦꯝ ꯃꯅꯤꯆꯟꯗ꯭ꯔ ꯂꯩꯈꯤꯗ꯭ꯔꯦ꯫ ꯁꯧꯗꯤ ꯑꯔꯕꯇ ꯖꯤꯜꯍꯖꯀꯤ ꯊꯥ ꯎꯈ꯭ꯔꯦ꯫ ꯏꯗꯨꯜ ꯑꯖꯥ ꯖꯨꯟꯒꯤ ꯇꯥꯡ 6ꯇ ꯄꯥꯡꯊꯣꯛꯂꯒꯅꯤ꯫ ꯏꯟꯀꯝ ꯇꯦꯛꯁ ꯔꯤꯇꯔꯟ ꯐꯥꯏꯜ ꯇꯧꯕꯒꯤ ꯑꯔꯣꯏꯕ ꯃꯇꯝ ꯁꯦꯞꯇꯦꯝꯕꯔꯒꯤ 15 ꯐꯥꯎꯕ ꯁꯥꯡꯗꯣꯛꯍꯟꯈ꯭ꯔꯦ ꯑꯃꯁꯨꯡ ꯖꯤꯔꯤꯕꯥꯝꯗ ꯆꯠꯊꯔꯤꯕ ꯐꯨꯠꯁꯦꯜ ꯇꯣꯔꯅꯥꯃꯦꯟꯠꯇ ꯉꯁꯤ PSGꯒ UPCꯒ, ꯑꯣꯔꯤꯌꯦꯟꯇꯦꯜ ꯀ꯭ꯂꯕꯀ ꯏꯆꯦꯜ ꯀ꯭ꯂꯕꯀ ꯑꯃꯗꯤ LECAꯒ RCCꯒ ꯁꯥꯟꯅꯔꯒꯅꯤ꯫ ꯂꯈꯤꯄꯨꯔ ꯑꯣꯟꯂꯥꯏꯟ ꯌꯨꯇ꯭ꯌꯨꯕ ꯆꯦꯅꯦꯜꯒꯤ ꯄꯥꯎ ꯁꯟꯗꯣꯛꯆꯕ ꯉꯁꯤꯒꯤ ꯑꯣꯏꯅꯗꯤ ꯃꯇꯥꯡ ꯑꯁꯤꯗ ꯂꯣꯏꯖꯔꯦ꯫